ꯊꯥꯏꯅ ꯃꯃꯥꯡꯉꯩ ꯃꯇꯝ ꯑꯃꯅꯤ꯫ ꯈꯨꯜ ꯑꯁꯤꯗ ꯑꯊꯦꯡꯕ ꯃꯇꯝ ꯈꯨꯗꯤꯡꯒꯤ ꯂꯩꯔꯛ ꯈꯨꯜꯂꯛꯇ ꯏꯁꯩ ꯁꯛꯄꯤ ꯚꯨꯠ ꯅꯨꯄꯤ ꯑꯃ ꯊꯣꯛꯏ ꯍꯥꯏꯗꯨꯅ ꯃꯤꯑꯣꯏ ꯑꯃꯠꯇ ꯑꯊꯦꯡꯕꯗ ꯀꯌꯥ ꯆꯠꯅꯗꯦ꯫ ꯚꯨꯠ ꯑꯗꯨꯕꯨ ꯊꯦꯡꯅꯕ ꯃꯤꯑꯣꯏ ꯑꯗꯨꯗꯤ ꯚꯨꯠ ꯑꯗꯨꯅ ꯐꯥ ꯐꯥꯗꯨꯅ ꯏꯁꯩ ꯍꯦꯛ ꯍꯦꯛ ꯁꯛꯍꯜꯂꯤ꯫ ꯏꯁꯩ ꯁꯛꯎ ꯌꯥꯗꯕ ꯃꯤꯑꯣꯏ ꯑꯗꯨꯕꯨꯅ ꯃꯥꯅ ꯐꯨ ꯐꯨꯗꯨꯅ ꯃꯌꯨꯝꯗ ꯊꯥꯔꯛꯂꯝꯃꯤ꯫ ꯍꯥꯠꯄꯗꯤ ꯇꯧꯔꯝꯗꯦ, ꯀꯤꯍꯟ ꯈꯪꯍꯟꯕ ꯈꯛꯇꯅꯤ꯫ ꯈꯨꯜ ꯑꯁꯤꯗ ꯆꯥꯎꯔꯦꯜ ꯀꯧꯕ ꯅꯨꯄꯥ ꯑꯃꯁꯨ ꯂꯩꯔꯝꯃꯤ꯫ ꯃꯍꯥꯛ ꯑꯁꯤ ꯃꯃꯥ ꯂꯨꯈ꯭ꯔꯥꯕꯤꯅ ꯋꯥꯅ ꯌꯣꯛꯆꯕꯅꯤ꯫ ꯃꯥꯒ ꯌꯥꯝꯅ ꯂꯨꯅ ꯇꯤꯟꯅꯖꯕ ꯃꯔꯨꯞ ꯑꯃꯁꯨ ꯂꯩꯔꯝꯃꯤ꯫ ꯃꯈꯣꯏ ꯑꯅꯤ ꯅꯨꯡꯇꯤ ꯅꯨꯃꯤꯠ ꯈꯨꯗꯤꯡꯒꯤ ꯃꯤꯒꯤ ꯌꯨꯝ ꯁꯥꯕ ꯆꯠꯂꯝꯃꯤ꯫ ꯅꯣꯡꯃꯒꯤ ꯅꯨꯃꯤꯠ ꯑꯃꯗꯅꯤ, ꯆꯥꯎꯔꯦꯜ ꯑꯌꯨꯛ ꯑꯉꯟꯕꯗꯨ ꯃꯥꯒꯤ ꯃꯔꯨꯞꯀꯤ ꯃꯅꯥꯛꯇ ꯂꯥꯛꯂꯝꯃꯤ꯫ "ꯃꯔꯨꯞ, ꯃꯔꯨꯞ ꯃꯅꯤ!" ꯃꯅꯤ ꯏꯃꯨꯡꯗꯒꯤ ꯈꯨꯝꯂꯛꯏ꯫ "ꯇꯥꯔꯦ, ꯇꯥꯔꯦ, ꯊꯣꯔꯛꯑꯒꯦ꯫ ꯃꯔꯨꯞ ꯆꯥꯎꯔꯦꯜ, ꯅꯪꯕꯨ ꯆꯥꯛꯀ ꯆꯥꯔꯛꯑꯕꯣ? ꯆꯥꯔꯛꯇ꯭ꯔꯗꯤ ꯑꯩꯈꯣꯏꯗ ꯆꯥꯈ꯭ꯔꯁꯦ꯫ ꯑꯩꯁꯨ ꯆꯥꯛ ꯆꯥꯗ꯭ꯔꯤꯌꯦ꯫" "ꯆꯥꯛꯄꯨꯗꯤ ꯆꯥꯔꯛꯇ꯭ꯔꯤ꯫ ꯑꯗꯣ ꯊꯦꯡꯉꯣꯏꯗ꯭ꯔꯣ ꯏꯕꯥꯅꯤ ꯆꯠꯄꯗ?" "ꯊꯦꯡꯉꯣꯏꯌꯦ, ꯂꯥꯛꯑꯣ, ꯆꯥꯛ ꯈꯔ ꯆꯥꯈ꯭ꯔꯁꯦ꯫ ꯊꯦꯡꯂꯕꯁꯨ ꯅꯣꯡ ꯐꯥꯗꯣꯛ ꯊꯦꯡꯖꯕꯅꯤ, ꯀꯩꯁꯨ ꯀꯥꯏꯗꯦ꯫" ꯆꯥꯎꯔꯦꯜꯒ ꯃꯅꯤꯒ ꯆꯥꯛ ꯈꯔ ꯆꯥꯔꯒ ꯊꯣꯔꯛꯂꯝꯃꯤ ꯈꯣꯡꯅ꯫ "ꯃꯅꯤ, ꯑꯩꯈꯣꯏ ꯑꯅꯤꯅ ꯁꯨꯝ ꯈꯣꯡꯅ ꯆꯠꯄꯁꯦ ꯅꯨꯡꯉꯥꯏꯇ꯭ꯔꯦ꯫ ꯑꯗꯣ ꯃꯥꯃ ꯇꯣꯃꯥꯟꯍꯣꯏꯒꯤ ꯁꯒꯣꯜ ꯑꯃ ꯂꯩꯕꯗꯣ, ꯑꯗꯨ ꯑꯃꯃꯝ ꯂꯩꯔꯁꯤꯔꯥ?" "ꯌꯥꯏꯅꯦ, ꯂꯩꯔꯁꯦ, ꯍꯟꯗꯛ ꯄꯩꯁꯥ ꯐꯪꯕꯗ꯫ ꯑꯗꯣ ꯀꯌꯥꯕꯨ ꯑꯣꯏꯕꯖꯥꯠꯅꯣ ꯃꯃꯜꯗꯣ?" "ꯑꯩꯁꯨ ꯑꯗꯨꯗꯤ ꯈꯪꯗꯦ꯫ ꯁꯨꯝ ꯑꯩꯅ ꯈꯟꯕꯗ ꯂꯨꯄꯥ 30 ꯅꯠꯇ꯭ꯔꯒ 40ꯃꯨꯛꯇꯤ ꯄꯤꯔꯝꯒꯗꯕ ꯃꯥꯜꯂꯤ꯫" "ꯇꯥꯡꯉꯤꯍꯦ ꯑꯗꯨꯗꯤ꯫ ꯑꯩꯈꯣꯏꯅ ꯌꯨꯝ ꯑꯃ ꯁꯥꯕꯗ ꯐꯪꯂꯛꯂꯤꯕ ꯄꯩꯁꯥꯁꯤꯗꯤ ꯂꯨꯄꯥ 70ꯅꯤ꯫ ꯐꯔꯦ, ꯍꯟꯗꯛ ꯊꯥꯒꯤ ꯐꯪꯂꯛꯀꯗꯧꯔꯤꯕ ꯄꯩꯁꯥꯁꯦ ꯃꯁꯤꯅ ꯍꯦꯛꯇ ꯂꯩꯔꯁꯤ꯫" ꯃꯈꯣꯏꯗꯨ ꯊꯕꯛ ꯁꯨꯐꯝꯗ ꯂꯥꯛꯏ꯫ ꯅꯨꯃꯤꯗꯥꯡ ꯋꯥꯏꯔꯝ ꯍꯜꯂꯛꯀꯗꯕꯅꯤ꯫ ꯂꯩꯔꯛ ꯑꯁꯤ ꯐꯥꯎꯗꯨꯅ ꯃꯈꯣꯏ ꯑꯊꯦꯡꯕ ꯃꯇꯝ ꯑꯣꯏꯁꯤꯜꯂꯛꯄꯗꯒꯤ ꯃꯈꯣꯏ ꯑꯅꯤꯗꯨ ꯂꯥꯛꯅꯅꯕ ꯍꯣꯠꯅꯔꯛꯏ꯫ ꯌꯨꯝꯕꯨ ꯑꯗꯨꯅ ꯁꯨꯝꯅ ꯍꯥꯏꯔꯛꯏ, "ꯏꯕꯨꯡꯉꯣ ꯑꯅꯤꯃꯛ, ꯅꯈꯣꯏ ꯑꯅꯤꯕꯨ ꯍꯜꯂꯒꯦ ꯍꯥꯏꯔꯤꯔꯣ?" "ꯍꯣꯏ ꯀꯀꯥ, ꯑꯩꯈꯣꯏ ꯍꯜꯂꯒꯦ꯫ ꯐꯖꯅ ꯃꯝꯗ꯭ꯔꯤꯉꯩꯁꯤꯗ ꯂꯩꯔꯛꯁꯦ ꯐꯥꯎꯔꯒ ꯆꯠꯍꯧꯒꯦ꯫" "ꯍꯣꯏ, ꯍꯣꯏ, ꯍꯣꯏ, ꯆꯠꯂꯣ, ꯆꯠꯂꯣ꯫" ꯑꯁꯤ ꯍꯥꯏꯔꯝꯂꯒ ꯌꯨꯝꯕꯨ ꯑꯗꯨꯁꯨ ꯆꯪꯈ꯭ꯔꯦ꯫ ꯆꯥꯎꯔꯦꯜꯒ ꯃꯅꯤꯒ ꯂꯥꯛꯏ꯫ ꯈꯔ ꯁꯥꯡꯅ ꯆꯠꯂꯕ ꯃꯇꯨꯡꯗ ꯂꯩꯔꯛ ꯑꯗꯨ ꯌꯧꯁꯤꯜꯂꯛꯂꯝꯃꯤ꯫ "ꯆꯥꯎꯔꯦꯜ, ꯌꯧꯁꯤꯜꯂꯛꯏ꯫ ꯉꯁꯤꯗꯤ ꯈꯔꯁꯨ ꯊꯦꯡꯗꯣꯛꯈ꯭ꯔꯦ ꯏꯕꯥꯅꯤꯅ ꯂꯥꯛꯏꯁꯦ꯫" "ꯑꯗꯨꯅꯤ꯫ ꯑꯁ, ꯇꯟꯈ꯭ꯔꯦꯗ꯫ ꯍꯣꯔꯦꯟꯅꯦ, ꯏꯁꯩ ꯁꯛꯑꯣ ꯍꯥꯏꯔꯗꯤ ꯅꯪ ꯁꯛꯎꯀꯣ꯫" "ꯑꯩ ꯉꯝꯃꯔꯣꯏ, ꯑꯩ ꯉꯝꯃꯔꯣꯏ, ꯅꯪ ꯁꯛꯑꯣ꯫" ꯃꯈꯣꯏ ꯑꯅꯤ ꯂꯩꯔꯛ ꯑꯁꯤ ꯐꯥꯎꯗꯨꯅ ꯂꯥꯛꯄ ꯈꯔ ꯍꯧꯔꯛꯄꯗꯒꯤꯅꯤ ꯇꯨꯡꯂꯣꯝꯗꯒꯤ ꯅꯨꯄꯤ ꯑꯃꯒꯤ ꯈꯣꯟꯖꯦꯜꯅ ꯃꯈꯣꯏ ꯑꯅꯤꯗ ꯀꯧꯔꯛꯏ꯫ "ꯑꯣ, ꯃꯅꯤ꯫ ꯑꯣ, ꯆꯥꯎꯔꯦꯜ꯫ ꯀꯩꯅꯣ, ꯅꯣꯏ ꯑꯅꯤꯗꯤ ꯈꯨꯝꯗꯦꯅ?" "ꯏꯁꯩꯁꯨ ꯁꯛꯇꯦ꯫ ꯏꯁꯩ ꯁꯛꯑꯣ, ꯇꯥꯒꯦ꯫" "ꯃꯅꯤ, ꯏꯁꯩ ꯁꯛꯄꯤ ꯚꯨꯠꯁꯦ ꯊꯣꯔꯛꯑꯦ꯫ ꯈꯔ ꯊꯨꯅ ꯌꯥꯡꯅ ꯆꯠꯁꯤ ꯂꯥꯛꯑꯣ꯫ ꯑꯁ, ꯑꯩ ꯈꯂꯥꯞꯁꯦ ꯅꯤꯛꯄꯅ ꯌꯥꯗ꯭ꯔꯦ꯫ ꯅꯪ ꯑꯩ ꯑꯝꯇ ꯄꯣꯕꯤꯌꯨ꯫" ꯇꯨꯡꯗꯒꯤ ꯈꯣꯟꯖꯦꯜ ꯑꯗꯨ ꯈꯔ ꯅꯧꯊꯔꯒ ꯏꯁꯩ ꯁꯛꯂꯛꯏ꯫ ꯑꯗꯨꯒ ꯃꯈꯣꯏ ꯑꯅꯤꯗ ꯑꯣꯟꯁꯤꯜꯂꯛꯇꯨꯅ ꯍꯥꯏꯔꯛꯏ, "ꯉꯥꯏꯈꯨ, ꯅꯈꯣꯏ ꯑꯅꯤ ꯏꯁꯩ ꯁꯛꯇꯅ ꯆꯠꯈꯤꯕ ꯌꯥꯔꯣꯏ꯫ ꯑꯩ ꯇꯥꯒꯦꯕ꯫ ꯏꯁꯩ ꯁꯛꯇ꯭ꯔꯗꯤꯅꯦ, ꯑꯩꯅ ꯅꯣꯏ ꯑꯅꯤ ꯆꯥꯊꯣꯛꯑꯒꯦ꯫ ꯌꯦꯡꯉꯣ, ꯑꯩꯁꯦ ꯐꯖꯗ꯭ꯔꯥ? ꯑꯝꯇ ꯌꯦꯡꯉꯣꯕ꯫" "ꯊꯤꯈ꯭ꯔꯕ ꯃꯁꯛꯁꯦ ꯌꯦꯡꯉꯨ꯫ ꯃꯅꯤ, ꯅꯪ ꯑꯝꯇ ꯌꯦꯡꯉꯨ꯫ ꯅꯃꯥꯏ ꯃꯤꯠ ꯀꯤꯅ ꯀꯤꯕꯅꯦ, ꯅꯪ ꯍꯦꯛ ꯌꯦꯡꯉꯨ꯫ ꯃꯁꯛꯅꯦꯅ ꯀꯨꯗꯒꯤ ꯁꯠꯇꯣꯛꯂꯛꯄ, ꯀꯥꯔꯨꯝ ꯀꯥꯔꯨꯝ ꯇꯧꯕ, ꯊꯤꯈ꯭ꯔꯕ ꯃꯁꯛꯇꯣ ꯃꯥꯜꯂꯦ꯫ ꯅꯪ ꯍꯥꯏꯗꯣ ꯃꯁꯥ ꯇꯥꯅꯅꯕ ꯑꯝꯇ ꯍꯥꯏꯌꯨꯗꯅ꯫" ꯃꯅꯤꯒ ꯆꯥꯎꯔꯦꯜꯒ ꯀꯤꯔꯗꯨꯅ ꯈꯣꯟꯖꯦꯜ ꯅꯤꯛꯅ ꯏꯁꯩ ꯁꯛꯂꯤ꯫ ꯀꯤꯅ ꯀꯤꯅ ꯃꯈꯣꯡ ꯑꯗꯨꯁꯨ ꯒꯝ ꯒꯝ ꯊꯥꯡꯂꯤ꯫ ꯂꯩꯔꯛ ꯑꯗꯨ ꯂꯣꯏꯁꯤꯜꯂꯛꯄꯒ ꯚꯨꯠ ꯅꯨꯄꯤ ꯑꯗꯨꯅ, "ꯍꯌꯦꯡꯁꯨ ꯂꯥꯛꯎꯀꯣ ꯏꯁꯩ ꯁꯛꯄ꯫ ꯑꯩ ꯃꯥꯡꯈ꯭ꯔꯒꯦ꯫" ꯑꯁꯤ ꯍꯥꯏꯔꯒ ꯃꯥꯡꯈꯤ꯫ ꯆꯥꯎꯔꯦꯜꯒ ꯃꯅꯤꯒ ꯀꯤꯃꯟꯕꯗꯒꯤ ꯐꯤ ꯐꯥꯎꯕ ꯃꯥꯡꯁꯤꯜꯂꯕꯅꯤ꯫ "ꯑꯩ ꯉꯝꯃꯔꯣꯏ ꯃꯅꯤ꯫ ꯃꯁꯤꯒꯤ ꯂꯩꯔꯛꯁꯦ ꯐꯥꯎꯗꯨꯅ ꯑꯩ ꯆꯠꯄ ꯁꯨꯡꯉꯝ ꯉꯝꯃꯔꯣꯏ꯫ ꯉꯁꯤ ꯈꯔ ꯊꯦꯡꯈꯤꯕ ꯑꯁꯤꯗ ꯃꯁꯤꯒꯤ ꯚꯨꯠ ꯑꯁꯤꯅꯒ ꯀꯤꯍꯜꯂꯛꯇꯅ꯫ ꯆꯥꯎꯔꯦꯜ, ꯃꯁꯤ ꯂꯩꯔꯛꯁꯤ ꯅꯠꯇꯕ ꯑꯇꯣꯞꯄ ꯂꯩꯔꯛ ꯂꯩꯁꯨ ꯂꯩꯇꯅ꯫ ꯍꯌꯦꯡꯈꯩꯗꯤꯅꯦ, ꯊꯦꯡꯅ ꯃꯝꯅ ꯍꯜꯂꯛꯑꯔꯣꯏꯁꯤ꯫ ꯉꯟꯅ ꯂꯥꯛꯅꯅꯕ ꯇꯧꯔꯁꯤ꯫" "ꯍꯣꯏ, ꯑꯗꯨꯅ ꯐꯔꯦ꯫ ꯑꯩ ꯏꯁꯥꯁꯦ ꯌꯥꯗ꯭ꯔꯦ, ꯐꯤ ꯃꯥꯡꯁꯤꯜꯂꯦ꯫" "ꯑꯁ, ꯅꯪꯗ ꯅꯠꯇꯦꯗ, ꯑꯩꯁꯨꯅꯤ꯫" ꯑꯅꯤꯗꯨ ꯃꯌꯨꯝꯗ ꯍꯜꯂꯛꯂꯝꯃꯤ꯫ ꯄꯤꯁꯛ ꯃꯆꯥꯅꯨꯄꯥ ꯍꯜꯂꯛꯄ ꯊꯣꯡꯒꯥꯟꯗ ꯉꯥꯏꯗꯨꯅ ꯂꯩꯔꯝꯃꯤ꯫ ꯆꯥꯎꯔꯦꯜ ꯃꯃꯥ ꯂꯩꯔꯝꯕ ꯑꯗꯨ ꯎꯕꯗ ꯑꯀꯤꯕ ꯈꯔ ꯐꯗꯨꯅ ꯍꯥꯏꯔꯛꯏ, "ꯏꯃꯥ, ꯆꯥꯛ ꯂꯣꯏꯔꯕꯣ?" "ꯂꯣꯏꯔꯦꯅꯦꯍꯦ꯫ ꯀꯔꯤꯒꯤꯅꯣ ꯉꯁꯤ ꯑꯁꯨꯛ ꯌꯥꯝ ꯊꯦꯡꯅ ꯍꯜꯂꯛꯏꯁꯤꯕꯣ? ꯄꯨꯡ 10ꯃꯨꯛ ꯇꯥꯔꯝꯃꯅꯤꯅꯦ꯫" "ꯏꯃꯥ, ꯉꯟꯅ ꯍꯜꯂꯛꯅꯕꯅ ꯇꯧꯕꯅꯤ꯫ ꯑꯗꯨꯗ ꯌꯨꯝꯕꯨ ꯑꯗꯨꯅ ꯏꯁꯦ ꯉꯁꯤ ꯀꯨꯞꯄ ꯂꯣꯏꯁꯤꯟꯁꯦꯅ ꯍꯥꯏꯔꯛꯄ꯫ ꯑꯗꯨꯗ ꯑꯩꯈꯣꯏ ꯈꯔꯅ ꯈꯔ ꯂꯣꯏꯁꯤꯜꯂꯒꯦ ꯍꯥꯏꯗꯨꯅ ꯂꯣꯏꯁꯤꯟꯕꯅꯦ꯫ ꯑꯗꯨꯒꯤ ꯍꯜꯂꯛꯄꯗꯣ ꯈꯔ ꯊꯦꯡꯈ꯭ꯔꯦ꯫ ꯏꯃꯥꯁꯨ ꯆꯥꯛ ꯆꯥꯗ꯭ꯔꯤ꯫ ꯆꯥꯊꯣꯛꯃꯤꯟꯅꯔꯁꯤ ꯂꯥꯛꯑꯣ꯫ ꯍꯌꯦꯡꯈꯩꯗꯤꯅꯦ, ꯉꯟꯇꯥ ꯍꯜꯂꯛꯅꯕ ꯇꯧꯀꯣ꯫ ꯏꯃꯥ, ꯈꯨꯗꯩ ꯑꯝꯇ ꯄꯨꯊꯣꯔꯛꯑꯣ꯫ ꯀꯔꯤꯒꯤꯅꯣ? ꯑꯩ ꯏꯔꯨꯒꯦ꯫ ꯍꯩꯃꯥ, ꯅꯨꯃꯤꯗꯥꯡ ꯑꯁꯤꯗꯕꯣ? ꯍꯌꯦꯡ ꯂꯨꯔꯣ꯫ ꯑꯁ, ꯏꯃꯥ, ꯌꯥꯗꯗꯣꯏꯅꯤꯕ꯫ ꯑꯩ ꯉꯁꯥꯏ ꯏꯁꯩ ꯁꯛꯄꯤ ꯚꯨꯠꯇꯣ ꯊꯦꯡꯅꯔꯛꯑꯦ꯫ ꯑꯗꯨꯗ ꯀꯤꯃꯟꯗꯅ ꯐꯤ ꯃꯥꯡꯁꯤꯟꯈ꯭ꯔꯦ꯫ ꯍꯣꯏ, ꯍꯣꯏ, ꯅꯉꯣꯟꯗꯗꯤ ꯀꯩꯁꯨ ꯇꯧꯔꯛꯇꯕ ꯅꯠꯇ꯭ꯔꯣ? ꯏꯃꯥꯗꯤꯅꯦ, ꯃꯁꯤꯒꯤ ꯂꯩꯔꯛ ꯑꯁꯤꯗ ꯅꯨꯃꯤꯗꯥꯡꯁꯦ ꯆꯠꯍꯟꯅꯤꯡꯗꯕꯅꯤ꯫ ꯀꯩꯁꯨꯕꯨꯗꯤ ꯇꯧꯔꯛꯇꯦ, ꯈꯔ ꯀꯤꯍꯜꯂꯛꯄꯒꯤ ꯋꯥꯅꯤ꯫ ꯑꯗꯣ ꯏꯃꯥ, ꯃꯥꯁꯦ ꯐꯠꯇꯕ ꯚꯨꯠꯇꯤ ꯃꯥꯟꯗꯦ꯫ ꯐꯠꯇꯕ ꯑꯣꯏꯔꯗꯤ ꯅꯆꯥꯅ ꯌꯨꯝꯗ ꯍꯜꯂꯛꯏꯁꯦ ꯍꯜꯂꯛꯑꯝꯗꯕꯁꯨ ꯌꯥꯏ꯫ ꯍꯩ, ꯍꯩ ꯍꯩꯗꯦꯅꯦ ꯅꯪꯕꯣ꯫ ꯄꯤꯁꯛꯅ ꯃꯆꯥꯅꯨꯄꯥꯅ ꯍꯣꯡꯗꯣꯛꯅꯕ ꯈꯨꯗꯩꯗꯨ ꯏꯃꯨꯡꯗꯒꯤ ꯂꯧꯊꯣꯛꯂꯨꯔꯒ ꯄꯤꯔꯛꯏ꯫ ꯏꯃꯥꯁꯦ ꯌꯥꯝ ꯋꯥꯔꯦ꯫ ꯃꯧ ꯑꯃ ꯊꯤꯅꯅꯕ ꯇꯧꯁꯤ꯫ ꯑꯁ, ꯑꯗꯨꯒꯤ ꯃꯇꯝ ꯌꯥꯝ ꯋꯥꯠꯂꯤ꯫ ꯅꯣꯡ ꯌꯨꯕ ꯌꯨꯝꯁꯤꯗ ꯃꯤꯒꯤ ꯃꯆꯥꯅꯨꯄꯤꯗꯣ ꯀꯃꯥꯏ ꯂꯩꯍꯟꯁꯦ ꯍꯥꯏꯅꯣ? ꯅꯨꯄꯤꯁꯨ ꯂꯩꯇ꯭ꯔꯤ꯫ ꯂꯩꯇꯦ ꯍꯥꯏꯗꯨꯅ ꯁꯨꯝ ꯅꯄꯨꯟꯁꯤꯗꯣ ꯑꯗꯨꯃꯥꯏꯅ ꯂꯩꯔꯒꯦ ꯁꯤꯔꯣ? ꯍꯩ, ꯌꯥꯔꯣꯏꯀꯣ꯫ ꯏꯃꯥꯅ ꯅꯨꯄꯤ ꯃꯆꯥ ꯑꯃ ꯍꯥꯏꯅꯕ ꯆꯠꯀꯦ ꯍꯥꯏꯅ ꯈꯜꯂꯕꯅꯤ꯫ ꯀꯅꯥꯒꯤ ꯃꯆꯥꯅꯣ? ꯅꯪꯅ ꯑꯗꯣ ꯍꯪꯉꯛꯑꯣ ꯍꯥꯏꯗꯦ꯫ ꯏꯃꯥꯅ ꯁꯤꯟꯕꯕꯨ ꯅꯪꯒꯤ ꯃꯥꯡꯅꯅꯕ ꯁꯤꯟꯒꯗꯕ ꯅꯠꯇꯦꯅꯦꯍꯦ꯫ ꯑꯁ, ꯑꯩꯈꯣꯏ ꯃꯥꯁꯤꯃ꯫ ꯑꯁꯤ ꯍꯥꯏꯔꯒ ꯆꯥꯎꯔꯦꯜꯁꯦ ꯆꯥꯛ ꯆꯥꯔꯒ ꯇꯨꯝꯕ ꯐꯃꯨꯡꯗ ꯆꯪꯂꯛꯂꯝꯃꯤ꯫ ꯄꯤꯁꯛꯁꯨ ꯀꯣꯟ ꯂꯤꯛ ꯂꯣꯏꯁꯤꯜꯂꯝꯂꯒ ꯆꯪꯂꯛꯂꯦ꯫ ꯆꯥꯎꯔꯦꯜ ꯇꯨꯝꯅ ꯇꯨꯝꯅ ꯋꯥꯈꯜ ꯇꯧꯔꯤ꯫ ꯃꯔꯨꯞ ꯃꯅꯤꯒꯤ ꯃꯆꯟꯅꯨꯄꯤꯗꯣ ꯃꯁꯛ ꯐꯗꯤ ꯐꯖꯕꯅꯤꯍꯦ꯫ ꯑꯗꯨ ꯍꯥꯏꯔꯨꯕꯗ ꯌꯥꯔꯛꯇꯧꯗꯤ ꯃꯥꯟꯗꯦꯅꯦ꯫ ꯆꯥꯎꯔꯦꯜꯅ ꯃꯅꯤꯒꯤ ꯃꯆꯟꯅꯨꯄꯤ ꯅꯨꯔꯩ ꯑꯁꯤ ꯄꯥꯝꯖꯕꯅꯤ꯫ ꯃꯕꯨꯡ ꯇꯤꯟꯅꯔꯒ ꯃꯆꯟꯅꯨꯄꯤꯗ ꯍꯥꯏ ꯍꯥꯏꯅ ꯍꯥꯏꯔꯛꯀꯅꯤ ꯈꯟꯗꯨꯅ ꯆꯥꯎꯔꯦꯜꯅ ꯅꯨꯔꯩꯕꯨ ꯅꯨꯡꯁꯤꯔꯕꯁꯨ ꯅꯨꯡꯁꯤ ꯍꯥꯏꯅ ꯐꯣꯡꯗꯣꯛꯄ ꯉꯝꯗꯦ꯫ ꯃꯊꯪꯒꯤ ꯅꯨꯃꯤꯠꯅꯤ꯫ ꯏꯆꯟ, ꯇꯥꯕ꯭ꯔꯣ? ꯅꯨꯔꯩꯅ, ꯇꯥꯆꯧ, ꯀꯩ ꯍꯥꯏꯒꯦ? ꯁꯦ, ꯑꯩꯒꯤ ꯐꯤꯔꯣꯜꯁꯤꯡꯁꯦ ꯅꯪ ꯈꯔ ꯁꯨꯗꯣꯛ꯫ ꯍꯌꯦꯡ ꯇꯥꯆꯧꯅ ꯄꯩꯁꯥ ꯐꯪꯕꯒꯅꯦ, ꯏꯆꯜꯒꯤ ꯉꯥꯃꯨꯛ ꯂꯩꯕꯤꯗꯣꯏꯅꯤ꯫ ꯏꯁ, ꯑꯩꯕꯨ ꯑꯉꯥꯡ ꯃꯆꯥꯗꯧꯅ꯫ ꯃꯤ ꯑꯩꯈꯣꯏꯗꯤꯅꯦ, ꯂꯪ ꯂꯩꯕꯤꯌꯣꯅ ꯍꯥꯏꯒꯦ ꯇꯧꯔꯒ꯫ ꯑꯦ, ꯅꯪꯕꯨ ꯂꯪ ꯂꯩꯔꯒ ꯀꯩꯗꯧꯗꯣꯏꯕ? ꯐꯤ ꯁꯥꯒꯦ ꯍꯥꯏꯔꯣ? ꯅꯪꯗꯤ ꯍꯩꯁꯨ ꯍꯩꯇꯅ꯫ ꯍꯩꯌꯦ, ꯃꯤ ꯑꯩꯈꯣꯏ ꯏꯆꯦ ꯊꯣꯏꯕꯤꯅ ꯇꯥꯛꯄꯤꯗꯅ꯫ ꯏꯁ, ꯊꯣꯏꯕꯤ ꯂꯤꯆꯩ ꯂꯩꯔꯤꯅꯦ ꯑꯗꯨꯗꯤ꯫ ꯑꯦ, ꯏꯆꯦ ꯊꯣꯏꯕꯤꯗꯗꯤ ꯀꯩꯒꯤ ꯐꯨꯗꯣꯏꯕ? ꯑꯉꯥꯡꯅ ꯈꯪꯉꯣꯏ꯫ ꯇꯥꯆꯧ, ꯑꯩꯁꯦ ꯑꯉꯥꯡ ꯅꯠꯇꯦ, ꯂꯩꯁꯥꯕꯤꯅꯤ꯫ ꯑꯗꯣ ꯏꯆꯦ ꯊꯣꯏꯕꯤꯗ ꯇꯥꯆꯧꯅ ꯄꯥꯝꯃꯤꯗꯣ ꯑꯩꯈꯣꯏ ꯂꯣꯏꯅ ꯈꯪꯉꯤꯀꯣ꯫ ꯃꯁꯤ ꯑꯉꯥꯡꯁꯤꯗꯤ ꯅꯉꯣꯟꯗ ꯀꯅꯥꯅ ꯈꯪꯕꯤꯌꯨ ꯍꯥꯏ? ꯅꯨꯔꯩ ꯅꯣꯛꯂꯒ ꯃꯕꯨꯡꯗ ꯂꯛꯅꯔꯤ꯫ ꯆꯥꯎꯔꯦꯜ ꯂꯥꯛꯇꯨꯅ ꯍꯥꯏꯔꯛꯏ ꯁꯨꯃꯥꯡ ꯃꯇꯣꯟꯗꯒꯤ꯫ ꯀꯩꯅꯣ, ꯀꯩꯅꯣ, ꯑꯉꯥꯡꯗ ꯐꯨꯒꯦ ꯇꯧꯔꯤꯗꯨꯕꯣ? ꯇꯧꯅꯨꯀꯣ, ꯑꯉꯥꯡ ꯐꯨꯕ ꯌꯥꯔꯣꯏꯀꯣ꯫ ꯑꯣ, ꯐꯨꯕ ꯌꯥꯗ꯭ꯔꯒꯅꯅꯦ, ꯅꯣꯏꯗ ꯍꯦꯛ ꯊꯝꯃꯣ꯫ ꯑꯩ ꯉꯥꯡꯅꯕ ꯌꯥꯝ ꯋꯥꯔꯦ꯫ ꯆꯥꯎꯔꯦꯜ ꯅꯣꯛꯐꯦꯠ ꯇꯧꯔꯒ, ꯅꯪꯅꯕꯨ ꯌꯥꯔꯗꯤ ꯍꯧꯖꯤꯛꯃꯛ ꯌꯨꯝꯗ ꯄꯨꯈꯤꯒꯦ, ꯏꯃꯥꯒꯤ ꯃꯃꯧ ꯑꯣꯏꯅꯕ꯫ ꯅꯨꯔꯩꯒ ꯃꯅꯤꯒꯅ, ꯏꯁ, ꯆꯥꯎꯔꯦꯜ, ꯅꯪꯒꯤ ꯋꯥꯇꯥꯁꯤꯗꯤ ꯏꯆꯟꯅꯨꯄꯤꯁꯦ ꯅꯪꯅ ꯄꯥꯝꯕ ꯃꯥꯟꯁꯤꯜꯂꯦꯕꯣ꯫ ꯆꯥꯎꯔꯦꯜꯁꯨ ꯐꯥꯒꯤꯗ ꯑꯁꯦꯡꯕ ꯌꯥꯎꯔꯒ, ꯍꯣꯏ, ꯍꯣꯏ, ꯄꯥꯝꯖꯔꯦ, ꯄꯥꯝꯖꯔꯦ, ꯄꯤꯔꯣꯅꯦ ꯑꯩꯉꯣꯟꯗ꯫ ꯏꯃꯨꯡꯗꯒꯤ ꯁꯈꯤ ꯊꯣꯔꯛꯇꯨꯅ ꯍꯥꯏꯔꯛꯏ, ꯀꯩꯅꯣꯅꯦ ꯆꯥꯎꯔꯦꯜ, ꯄꯤꯔꯣ ꯍꯥꯏꯕꯕꯣ? ꯄꯩꯁꯥꯔꯣ? ꯆꯥꯎꯔꯦꯜ ꯃꯅꯤꯒꯤ ꯃꯃꯥ ꯊꯣꯛꯂꯛꯄꯗꯒꯤ ꯀꯥꯔꯟ ꯉꯥꯡꯈꯤꯗ꯭ꯔꯦ꯫ ꯀꯩꯁꯨ ꯅꯠꯇꯦꯗ ꯏꯃꯥ꯫ ꯅꯪꯉꯣꯟꯗ ꯉꯁꯤꯗꯤꯅꯦ ꯏꯃꯥ ꯋꯥ ꯑꯃꯇ ꯍꯥꯏꯒꯦ꯫ ꯌꯦꯡꯉꯣꯏ, ꯅꯣꯏꯅ ꯊꯦꯡꯅ ꯉꯔꯥꯡ ꯍꯟꯖꯤꯜꯂꯛꯄꯗꯣ ꯏꯃꯥꯒ ꯅꯆꯟꯅꯨꯄꯤꯒ ꯀꯌꯥꯝ ꯄꯥꯈꯠꯂꯤ꯫ ꯅꯣꯏꯅ ꯂꯩꯔꯛ ꯑꯁꯦ ꯐꯥꯎꯗꯨꯅ ꯆꯠꯈꯤꯕꯗꯤ ꯈꯔ ꯐꯩ, ꯉꯜꯂꯤꯕꯅꯤꯅ꯫ ꯑꯗꯨꯕꯨ ꯍꯜꯂꯛꯄꯗꯨꯅꯤ ꯏꯃꯥꯅ ꯄꯥꯈꯠꯂꯤꯕꯁꯦ꯫ ꯊꯦꯡꯂꯕꯅꯤꯅ ꯃꯁꯤꯗ ꯊꯣꯛꯂꯤꯕ ꯚꯨꯠ ꯅꯨꯄꯤ ꯑꯁꯦ ꯌꯥꯝꯅ ꯁꯥꯊꯤꯕꯅꯤ꯫ ꯅꯄꯥꯕꯨꯡꯅ ꯂꯩꯔꯤꯉꯩ ꯃꯇꯝꯗ ꯃꯥꯅ ꯊꯦꯡꯅ ꯍꯜꯂꯛꯄꯗ ꯏꯁꯩ ꯁꯛꯎ ꯌꯥꯗꯦ ꯍꯥꯏꯗꯨꯅ ꯐꯨꯔꯛꯄꯒꯤ ꯈꯨꯕꯥꯛ ꯃꯃꯤꯗꯣ, ꯆꯩꯅꯥꯈꯣꯟ ꯑꯗꯣ ꯀꯌꯥꯝ ꯀꯨꯏꯅ ꯍꯧꯒꯠ ꯀꯥꯡꯈꯠꯄ ꯉꯝꯗꯅ ꯐꯃꯨꯡꯗ ꯇꯨꯝꯗꯨꯅ ꯂꯩꯈꯤ꯫ ꯏꯃꯥ, ꯉꯔꯥꯡꯗꯣ ꯌꯥꯗꯕꯒꯤ ꯈꯔ ꯊꯦꯡꯈ꯭ꯔꯦ꯫ ꯑꯩꯈꯣꯏꯁꯨ ꯇꯜꯂꯤꯕꯅꯤ꯫ ꯅꯨꯔꯩꯅ ꯅꯣꯛꯂꯒ, ꯉꯔꯥꯡ ꯑꯩꯈꯣꯏ ꯇꯥꯆꯧꯁꯦ ꯃꯐꯤ ꯃꯥꯡꯁꯤꯜꯂꯦ ꯍꯥꯏꯔꯤ꯫ ꯏꯕꯨꯡ ꯆꯥꯎꯔꯦꯜ, ꯏꯕꯨꯡ ꯆꯥꯎꯔꯦꯜꯗꯤ ꯀꯩꯁꯨ ꯇꯧꯗ꯭ꯔꯣ? ꯃꯁꯤ, ꯃꯁꯤ꯫ ꯍꯥꯏ, ꯍꯥꯏ, ꯌꯥꯔꯦ, ꯌꯥꯔꯦ꯫ ꯃꯁꯤꯗꯤ ꯃꯤ ꯏꯀꯥꯏꯅꯤ ꯏꯀꯥꯏꯔꯣꯏ ꯀꯔꯤꯃꯠꯇ ꯍꯦꯛ ꯈꯪꯗꯦ꯫ ꯑꯦ, ꯆꯨꯝꯗ꯭ꯔꯣ ꯑꯩ ꯍꯥꯏꯁꯦ ꯏꯃꯥ? ꯆꯥꯎꯔꯦꯜꯁꯨ ꯏꯀꯥꯏꯔꯛꯏ, ꯉꯔꯥꯡ ꯃꯥꯁꯨꯅꯤ꯫ ꯃꯅꯤꯅ, ꯆꯥꯎꯔꯦꯜ, ꯁ꯭ꯋꯥꯏꯗ ꯀꯨꯏꯅ ꯂꯩꯕ ꯌꯥꯕ ꯅꯠꯇꯦ, ꯆꯠꯁꯤꯜꯂꯛꯑꯣ꯫ ꯏꯃꯥ, ꯆꯠꯂꯒꯦ ꯑꯩꯈꯣꯏ ꯑꯃꯨꯛ꯫ ꯍꯣꯏ, ꯍꯣꯏ, ꯉꯟꯅ ꯍꯦꯛ ꯍꯜꯂꯛꯎꯀꯣ꯫ ꯃꯈꯣꯏ ꯑꯅꯤ ꯊꯣꯡꯒꯥꯜ ꯌꯧꯕꯒ ꯊꯣꯏꯕꯤꯁꯨ ꯆꯪꯂꯛꯂꯝꯃꯤ꯫ ꯊꯣꯏꯕꯤ ꯎꯕꯗ ꯃꯅꯤ ꯅꯣꯛꯐꯦꯠ ꯇꯧꯔꯒ, "ꯊꯣꯏꯕꯤ, ꯂꯥꯛꯏꯔꯣ?" "ꯍꯣꯏ ꯇꯥ ꯃꯅꯤ꯫ ꯊꯕꯛ ꯆꯠꯂꯗꯣꯏꯔꯥ?" "ꯍꯣꯏ꯫" "ꯇꯥ ꯆꯥꯎꯔꯦꯜ꯫" "ꯍꯥꯎ꯫" "ꯀꯩ ꯏꯟꯖꯥꯡ ꯆꯥꯔꯛꯀꯦ?" "ꯏꯃꯥꯅ ꯏꯔꯣꯜꯂꯦ꯫" ꯊꯣꯏꯕꯤꯗꯨ ꯌꯨꯝꯗ ꯆꯪꯂꯛꯂꯝꯃꯤ꯫ ꯅꯨꯔꯩ ꯃꯥꯡꯒꯣꯜꯗ ꯃꯃꯥꯒ ꯂꯥꯎꯅꯗꯨꯅ ꯂꯩꯔꯤ꯫ "ꯑꯗꯨ ꯑꯣꯏꯔꯒꯅ ꯑꯩ ꯆꯦꯟꯈ꯭ꯔꯅꯤ꯫ ꯏꯃꯥꯅ ꯂꯪ ꯂꯩꯕꯤꯌꯣ ꯌꯥꯗ꯭ꯔꯒꯅ, ꯃꯤꯅ ꯐꯤ ꯁꯥꯒꯦ ꯂꯪ ꯂꯩꯕꯤꯌꯣ ꯍꯥꯏꯔꯒ ꯄꯩꯁꯥ ꯂꯩꯇꯦ, ꯄꯩꯁꯥ ꯂꯩꯇꯦꯅ ꯍꯦꯛꯇ ꯍꯥꯏ꯫" "ꯍꯩ, ꯂꯪ ꯑꯗꯨꯕꯨꯗꯤ ꯂꯩꯔꯒꯦ꯫ ꯅꯪꯕꯨ ꯐꯤ ꯁꯥꯕ ꯍꯩꯔꯕ꯭ꯔꯣ? ꯍꯩꯗꯤ ꯍꯩꯇꯅ꯫ ꯑꯔꯦꯝꯕꯗꯅꯦ ꯄꯩꯁꯥ ꯃꯥꯡꯍꯟꯅꯕ ꯁꯤꯟꯒꯅꯨ꯫" "ꯑꯩ ꯏꯇꯣꯝꯇ ꯁꯥꯒꯗꯕ ꯅꯠꯇꯦ ꯏꯃꯥ꯫ ꯄꯩꯁꯥ ꯄꯤꯌꯣ ꯍꯥꯏꯕꯅꯦ꯫ ꯏꯆꯦ ꯂꯥꯛꯑꯅꯤ ꯍꯥꯏꯕ꯫" "ꯅꯠꯇꯦ, ꯀꯅꯥꯒꯅꯣꯕ ꯅꯪꯅ ꯍꯥꯏꯔꯤꯁꯦ?" "ꯏꯆꯦ ꯊꯣꯏꯕꯤꯒ꯫" ꯁꯈꯤ ꯊꯣꯡꯒꯥꯜꯂꯣꯝꯗ ꯆꯪꯂꯛꯂꯤꯕ ꯊꯣꯏꯕꯤꯗ ꯀꯧꯔꯛꯏ꯫ "ꯊꯣꯏꯕꯤ, ꯅꯪꯁꯨ ꯂꯥꯛꯑꯦ? ꯆꯪꯉꯣ, ꯆꯪꯉꯣ, ꯑꯩ ꯋꯥ ꯑꯝꯇ ꯍꯪꯒꯦ꯫ ꯑꯩꯈꯣꯏ ꯅꯨꯔꯩꯅ ꯍꯥꯏꯔꯤꯕ, ꯅꯪꯒ ꯐꯤ ꯁꯥꯅꯤ, ꯂꯪ ꯂꯩꯅꯤ, ꯄꯩꯁꯥ ꯄꯤꯌꯣ ꯍꯥꯏꯗꯅ꯫ ꯅꯠꯇꯦ, ꯃꯥꯕꯨ ꯐꯤ ꯁꯥꯕꯒ ꯍꯩꯔꯕ꯭ꯔꯕ? ꯍꯩꯇ꯭ꯔꯗꯤꯅꯦ, ꯄꯩꯁꯥ ꯄꯥꯝꯃꯨꯏꯗꯅ꯫ ꯑꯩꯈꯣꯏꯅ ꯄꯩꯁꯥ ꯄꯥꯏꯕ ꯏꯃꯨꯡꯁꯨ ꯅꯠꯇꯦ꯫" "ꯍꯣꯏ ꯏꯟꯗꯣꯝꯆꯥ, ꯍꯩꯔꯕꯅꯦ꯫ ꯃꯥꯅ ꯍꯩꯇ꯭ꯔꯁꯨ ꯑꯩꯉꯣꯟꯗ ꯍꯪꯂꯒ ꯑꯩꯅ ꯇꯥꯛꯂꯒ ꯁꯥꯔꯁꯨ ꯌꯥꯏꯗ꯫" "ꯏꯁ, ꯐꯩꯅꯦ, ꯐꯩꯅꯦ, ꯍꯩꯕꯨ ꯍꯩꯔꯗꯤ꯫ ꯅꯣꯏꯕꯨ ꯍꯧꯖꯤꯛ ꯆꯠꯇꯣꯏꯔꯣ ꯂꯪ ꯂꯩꯕꯗꯨꯕꯣ?" "ꯍꯧꯖꯤꯛꯇꯤ ꯆꯠꯂꯣꯏ꯫ ꯅꯨꯔꯩꯒ ꯑꯩꯒ ꯑꯁꯤꯗꯅꯦ ꯃꯔꯨꯞꯀꯤ ꯄꯩꯁꯥ ꯄꯤꯔꯨꯒꯦ ꯇꯧꯕꯅꯤ꯫ ꯏꯆꯦ, ꯆꯠꯁꯤ ꯂꯥꯛꯑꯣ꯫" ꯊꯣꯏꯕꯤꯒ ꯅꯨꯔꯩꯒ ꯊꯣꯔꯛꯂꯦ꯫ "ꯏꯆꯦ, ꯑꯩ ꯋꯥ ꯑꯃ ꯇꯝꯕꯤꯌꯨꯔꯥ?" "ꯀꯩ ꯋꯥꯅꯣ?" "ꯑꯗꯨꯕꯨꯔꯥ, ꯑꯩꯈꯣꯏ ꯇꯥꯆꯧꯗꯣ ꯉꯔꯥꯡ ꯊꯕꯛ ꯍꯜꯂꯛꯄꯗꯅꯦ ꯈꯔ ꯊꯦꯡꯅ ꯍꯜꯂꯦꯕ꯫ ꯑꯗꯨꯒꯅꯦ, ꯃꯣꯏꯗꯤ ꯂꯩꯔꯛꯀꯤ ꯚꯨꯠ ꯑꯃ ꯏꯁꯩꯒ ꯁꯛꯄꯤꯗꯣ, ꯑꯗꯨ ꯊꯦꯡꯅꯔꯛꯄ ꯖꯥꯠꯅꯦꯕꯀꯣ꯫ ꯑꯗꯨꯒ꯫" ꯅꯨꯔꯩꯅ ꯅꯣꯛꯂꯛꯄ ꯑꯗꯨꯗ ꯊꯣꯏꯕꯤꯅ, "ꯀꯩꯅꯣ? ꯀꯩꯗꯧꯔꯤꯅꯣꯕ? ꯐꯨꯔꯩꯔꯕ?" "ꯐꯨꯔꯛꯄ ꯅꯠꯇꯦ ꯃꯤ ꯏꯆꯦ, ꯏꯁꯩ ꯁꯛꯍꯜꯂꯒ ꯀꯤꯍꯜꯂꯛꯄ ꯖꯥꯠꯅꯦꯕ꯫ ꯑꯩꯈꯣꯏ ꯇꯥꯆꯧꯗꯣ ꯃꯐꯤ ꯃꯥꯡꯁꯤꯜꯂꯒ ꯌꯨꯝꯗ ꯂꯥꯛꯏꯕ꯫" "ꯍꯩꯃꯥ!" ꯊꯣꯏꯕꯤꯅꯁꯨ ꯃꯅꯤꯕꯨ ꯅꯨꯡꯁꯤ꯫ ꯃꯈꯣꯏ ꯑꯅꯤ ꯐꯣꯡꯗꯣꯛꯅꯕꯗꯤ ꯉꯝꯖꯗꯦ꯫ ꯑꯍꯤꯡ ꯅꯣꯡꯌꯥꯏ ꯆꯕꯨꯛꯀꯤ ꯃꯇꯝꯅꯤ꯫ ꯂꯩꯔꯛ ꯑꯁꯤꯗ ꯚꯨꯠ ꯅꯨꯄꯤ ꯑꯗꯨ ꯊꯣꯛꯂꯛꯇꯨꯅ ꯂꯩꯔꯤ꯫ ꯀꯗꯥꯏꯗꯒꯤ ꯈꯨꯜꯂꯛꯄ ꯁꯝꯆꯦꯠꯅꯣ ꯈꯪꯗꯦ, ꯃꯁꯝ ꯑꯐꯥꯕꯗꯨ ꯀꯟꯅ ꯍꯥꯠꯂꯤ꯫ ꯃꯆꯤꯟꯗ ꯏꯁꯩ ꯉꯪꯗꯨꯅ ꯁꯨꯔ ꯇꯥꯕꯣꯏ ꯇꯥꯗꯕꯣꯏ ꯉꯪꯂꯤ꯫ ꯂꯥ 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 ꯂꯥ, ꯑꯣ ꯍꯣ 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 ꯍꯣ, ꯇꯨꯔꯨꯔꯨꯔꯨꯔꯨ, ꯇꯨꯔꯨꯔꯨꯔꯨꯔꯨ꯫ ꯑꯁ, ꯀꯩꯅꯣꯅꯦ ꯑꯩꯒꯤ ꯁꯝꯁꯤꯕꯣ? ꯑꯣꯟꯊꯣꯛꯅ ꯄꯨꯟꯈ꯭ꯔꯦ ꯍꯥꯏꯕꯅꯤ꯫ ꯑꯁ, ꯃꯤꯁꯨ ꯑꯝꯇ ꯂꯥꯛꯇꯦ꯫ ꯃꯤ ꯑꯃꯇꯪ ꯂꯩꯔꯛ ꯑꯁꯤꯗ ꯂꯥꯛꯑꯗꯤ ꯑꯩꯁꯦ ꯑꯩꯒꯤ ꯕꯥꯁꯤ ꯑꯃꯇꯪ ꯂꯩꯍꯜꯂꯛꯀꯦ ꯇꯧꯕꯅꯦꯕ꯫ ꯃꯆꯤꯟ ꯑꯗꯨꯅ ꯑꯃꯨꯛ ꯕꯥꯁꯤ ꯈꯣꯡꯂꯤ꯫ ꯇꯨꯔꯨꯔꯨꯔꯨꯔꯨ, ꯇꯨꯔꯨꯔꯨꯔꯨꯔꯨ꯫ ꯍꯦꯔꯥ, ꯕꯥꯁꯤꯗꯤ ꯌꯥꯎꯗꯅ ꯀꯃꯥꯏ ꯈꯣꯡꯗꯣꯏꯅꯣ? ꯑꯁ, ꯉꯁꯤꯅꯦ ꯑꯩ ꯌꯨꯝꯂꯛꯇ ꯆꯪꯗꯨꯅ ꯍꯦꯛꯇ ꯇꯝꯅꯔꯨꯅꯤꯀꯣ꯫ ꯑꯗꯨꯁꯨ ꯌꯥꯔꯣꯏ꯫ ꯑꯩꯗꯤ ꯌꯥꯝꯅ ꯃꯒꯨꯟ ꯂꯩꯕ ꯚꯨꯠꯅꯤ꯫ ꯂꯩꯔꯛ ꯑꯁꯤꯗꯒꯤ ꯍꯦꯟꯗꯣꯛꯄꯁꯨ ꯌꯥꯗꯦ꯫ ꯅꯨꯡꯗꯥꯡꯗꯅ ꯃꯤ ꯂꯥꯛꯇ꯭ꯔꯕꯅꯤꯅ ꯑꯩ ꯍꯌꯦꯡꯗꯒꯤꯗꯤ ꯅꯨꯡꯊꯤꯜꯗ ꯃꯤ ꯂꯥꯛꯄ ꯈꯨꯗꯤꯡ ꯇꯝꯅꯒꯦ꯫ ꯈꯔ ꯏꯅꯥꯛ ꯀꯩꯔꯥꯛ ꯈꯨꯟꯕ ꯃꯤ ꯑꯣꯏꯔꯒꯅ ꯑꯩꯒꯤ ꯕꯥꯁꯤ ꯑꯃ ꯂꯩꯍꯜꯂꯛꯀꯦ꯫ ꯂꯥ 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 ꯂꯥ, ꯇꯨꯔꯨꯔꯨꯔꯨꯔꯨ, ꯇꯨꯔꯨꯔꯨꯔꯨꯔꯨ꯫ ꯚꯨꯠ ꯅꯨꯄꯤ ꯑꯗꯨꯅ ꯈꯣꯡꯕꯥꯟꯗ ꯂꯩꯔꯤꯕ ꯏꯁꯤꯡ ꯑꯗꯣ ꯈꯔ ꯃꯈꯨꯠꯅ ꯀꯜꯂꯒ ꯃꯁꯝ ꯑꯗꯨ ꯆꯣꯠꯍꯜꯂꯤ꯫ ꯑꯣꯟꯊꯣꯛꯅ ꯃꯅꯝ ꯑꯁꯤꯗꯤ ꯅꯝꯊꯤꯈ꯭ꯔꯦꯗ꯫ ꯏꯁꯥꯁꯦ ꯚꯨꯠ ꯑꯣꯏꯔꯁꯨ, ꯑꯁ, ꯃꯅꯝꯁꯤꯗꯤ ꯌꯥꯗ꯭ꯔꯦ꯫ ꯃꯁꯤꯗꯤ ꯑꯩ ꯀꯩꯗꯧꯅꯤ? ꯏꯁꯤꯡ ꯑꯐꯕꯅ ꯏꯔꯨ ꯂꯨꯖꯅꯤꯡꯉꯤꯗ꯫ ꯚꯨꯠ ꯑꯩꯁꯨ ꯏꯔꯨꯕ ꯌꯥꯏꯅ꯫ ꯑꯁꯤ ꯍꯥꯏꯔꯒ ꯅꯣꯡꯉꯥꯜꯂꯝꯗꯥꯏꯗꯣ ꯃꯤ ꯂꯥꯛꯄ꯭ꯔꯥ ꯍꯥꯏꯅ ꯂꯩꯔꯛ ꯃꯆꯤꯟ ꯑꯗꯨꯗ ꯃꯁꯝ ꯏꯐꯥ ꯐꯥꯕ ꯃꯈꯩ ꯅꯤꯡꯒꯥꯡ ꯐꯝꯗꯨꯅ ꯌꯦꯡꯂꯤ꯫ ꯃꯈꯨꯠꯇ ꯇꯥꯟꯁꯨ ꯊꯤꯟꯗꯨꯅ ꯏꯁꯩ ꯉꯪꯂꯤ꯫ ꯇꯟꯖꯥ ꯑꯗꯨꯗ ꯑꯍꯜ ꯅꯨꯄꯥ ꯑꯃ ꯇꯨꯝꯕ ꯌꯥꯗ꯭ꯔꯗꯨꯅ ꯉꯥꯍꯧ ꯉꯥꯍꯧ ꯁꯨꯝ ꯊꯣꯛꯂꯛꯄꯅꯤ꯫ ꯚꯨꯠ ꯅꯨꯄꯤ ꯑꯁꯤꯒ ꯍꯦꯛ ꯊꯦꯡꯅꯔꯨꯔꯦ꯫ ꯑꯍꯜ ꯑꯗꯨꯗꯤ ꯃꯤ ꯑꯣꯏꯔꯕꯣꯏ ꯅꯤꯡꯗꯨꯅ ꯍꯦꯛ ꯀꯧꯖꯔꯛꯏ꯫ "ꯍꯩ, ꯀꯗꯥꯏꯗꯒꯤ ꯑꯉꯥꯡ ꯅꯨꯄꯤꯅꯣꯅꯦꯍꯦ? ꯅꯣꯡ ꯐꯥꯎꯕ ꯉꯥꯟꯗ꯭ꯔꯤ꯫ ꯂꯩꯔꯛ ꯃꯆꯤꯟ ꯑꯁꯤꯗ ꯀꯩꯗꯧꯔꯤꯕꯅꯣ? ꯑꯉꯥꯡꯅꯀꯣ, ꯆꯠꯂꯨ, ꯆꯠꯂꯨ, ꯅꯌꯨꯝꯗ ꯇꯨꯝꯃꯨꯆꯣ꯫" ꯏꯁ, ꯑꯁꯤꯗꯤ ꯑꯩ ꯀꯤꯕꯗꯤ ꯂꯥꯏꯔꯗꯅ ꯑꯩꯉꯣꯟꯗ ꯑꯣꯟꯁꯤꯜꯂꯛꯇꯨꯅ ꯆꯩꯕꯨ ꯆꯩꯁꯤꯜꯂꯛꯑꯦ꯫ ꯈꯪꯒꯅꯤ ꯃꯁꯤꯒꯤ ꯍꯅꯨꯕꯁꯦ, ꯂꯥꯛꯅꯒꯦ ꯈꯪꯒꯅꯤ꯫ ꯑꯁꯤ ꯍꯥꯏꯔꯒ ꯃꯥꯒꯤ ꯑꯊꯤꯕ ꯃꯁꯛ ꯑꯗꯨ ꯍꯅꯨꯕ ꯑꯗꯨꯗ ꯑꯣꯟꯁꯤꯜꯂꯛꯇꯨꯅ ꯅꯣꯛꯁꯤꯜꯂꯛꯏ꯫ ꯑꯍꯜ ꯑꯗꯨꯅ, "ꯏꯁ, ꯃꯁꯤꯗꯤ ꯏꯁꯩ ꯁꯛꯄꯤ ꯚꯨꯠꯇꯨꯅꯤꯅꯦ꯫ "ꯍꯩ ꯍꯩ, ꯑꯩꯗꯤ ꯑꯍꯟꯅꯤ, ꯏꯁꯩ ꯁꯛꯄ ꯍꯩꯇꯦ, ꯑꯩꯉꯣꯟꯗ ꯐꯨꯔꯛꯀꯅꯨꯀꯣ꯫" "ꯏꯍꯤꯍꯤ, ꯀꯔꯤ? ꯑꯩꯒꯤ ꯅꯥꯛꯇ ꯂꯥꯛꯑꯗꯤ ꯏꯁꯩ ꯁꯛꯇꯅ ꯆꯠꯄ ꯌꯥꯔꯣꯏ꯫ ꯂꯥꯎ ꯂꯥꯎ, ꯏꯁꯩ ꯁꯛꯎ ꯂꯥꯎ꯫ ꯅꯪꯅ ꯏꯁꯩ ꯁꯛꯎ ꯌꯥꯗ꯭ꯔꯗꯤꯅꯦ, ꯑꯩꯒꯤ ꯈꯨꯄꯥꯛ ꯃꯃꯤ ꯑꯃ ꯅꯅꯒꯟꯗꯨꯗ ꯂꯩꯔꯣꯡ ꯁꯥꯍꯟꯕꯤꯒꯦ ꯂꯥꯛꯑꯣ꯫" "ꯍꯩ, ꯏꯕꯦꯝꯃ, ꯅꯁꯛ ꯏꯊꯤ ꯊꯤꯕ ꯃꯈꯩ ꯇꯧꯅꯨ ꯇꯧꯅꯨ꯫ ꯅꯁꯨꯡ ꯅꯃꯥꯟꯅꯕꯁꯤꯡꯗ ꯀꯤꯍꯜꯂꯨ꯫" "ꯍꯦ ꯍꯅꯨꯕꯥ, ꯅꯪ ꯑꯩ ꯁꯛ ꯊꯤ ꯍꯥꯏꯕ ꯅꯠꯇ꯭ꯔꯣ? ꯑꯗꯨꯗꯤ ꯆꯠꯂꯣ, ꯐꯨꯁꯨ ꯐꯨꯔꯣꯏ꯫ ꯏꯁꯩꯁꯨ ꯁꯛꯍꯜꯂꯣꯏ꯫ ꯑꯩ ꯏꯔꯨꯖꯅꯕ ꯏꯁꯤꯡ ꯕꯥꯇꯤꯟ ꯑꯝꯇ ꯄꯨꯊꯣꯔꯛꯑꯣ꯫" ꯑꯍꯜ ꯑꯗꯨꯅ ꯉꯛꯅ, "ꯍꯩꯃꯥ, ꯚꯨꯠꯅꯕꯨ ꯏꯁꯤꯡ ꯕꯥꯇꯤꯟꯅꯒ ꯏꯔꯨꯖꯅꯕ꯭ꯔꯣ? ꯍꯩ, ꯅꯪꯒꯤꯁꯦ ꯑꯩꯉꯣꯟꯗ ꯂꯛꯅꯔꯤꯕ꯭ꯔꯥ? ꯅꯪꯉꯣꯟꯗ ꯀꯅꯥꯅ ꯚꯨꯠꯁꯦ ꯏꯔꯨꯖꯩ ꯍꯥꯏꯅ ꯍꯥꯏꯕꯒꯦ?" ꯚꯨꯠ ꯅꯨꯄꯤ ꯑꯗꯨꯁꯨ ꯍꯟꯗꯦ꯫ ꯑꯍꯜ ꯅꯨꯄꯥ ꯑꯁꯤꯗ ꯑꯣꯟꯁꯤꯜꯂꯛꯇꯨꯅ ꯃꯥꯒꯤ ꯐꯤꯕꯝ ꯀꯥꯏꯔꯕ ꯃꯁꯛ ꯑꯗꯨꯒ ꯍꯥꯏꯔꯛꯏ, "ꯚꯨꯠ ꯑꯩꯁꯦ ꯏꯔꯨꯕ ꯌꯥꯗꯦ ꯍꯥꯏꯗꯨꯅ ꯅꯣꯏ ꯅꯄꯥꯅ ꯍꯥꯏꯕ꯭ꯔꯣ? ꯃꯁꯤꯒꯤ ꯑꯍꯜꯁꯦ ꯃꯆꯤꯟ ꯌꯥꯝꯅ ꯈꯨꯝꯗꯧꯔꯤ꯫ ꯈꯨꯄꯥꯛꯁꯤꯅ ꯍꯦꯛ ꯃꯆꯤꯟ ꯑꯁꯤꯗ ꯁꯦꯠ ꯂꯥꯎꯅ ꯊꯥꯔꯛꯑꯒꯦ꯫" ꯑꯁꯤ ꯍꯥꯏꯔꯒ ꯈꯥꯝꯕ ꯂꯥꯛꯄ ꯅꯪꯍꯧꯗꯦ꯫ ꯑꯍꯜ ꯑꯗꯨꯗ ꯁꯦꯠ ꯂꯥꯎꯅ ꯐꯨꯖꯤꯜꯂꯤ꯫ "ꯑꯌꯣ, ꯌꯣ, ꯌꯣ, ꯌꯣ! ꯑꯌꯣ, ꯏꯃꯥ, ꯑꯩ ꯁꯤꯔꯦ! ꯆꯤꯟꯒ ꯂꯣꯏꯅ ꯀꯥꯏꯔꯦꯅꯦꯍꯦ! ꯆꯠꯂꯣ, ꯅꯣꯡꯉꯥꯟꯗ꯭ꯔꯤꯉꯩ ꯑꯁꯤꯗ ꯑꯩꯒꯤ ꯏꯁꯤꯡ ꯕꯥꯇꯤꯟ ꯑꯃ ꯄꯨꯔꯛꯎ꯫" ꯑꯍꯜ ꯑꯗꯨ ꯀꯞꯄꯒ ꯆꯠꯈꯤ꯫ "ꯑꯣ ꯏꯃꯥ, ꯀꯔꯤ ꯚꯨꯠꯅꯣ ꯈꯪꯗꯦꯅꯦ, ꯏꯔꯨꯒꯦ ꯀꯥꯏꯅ꯫ ꯑꯍꯜ ꯑꯁꯨꯛ ꯌꯥꯝꯅ ꯑꯣꯏꯈ꯭ꯔꯕ ꯑꯩꯕꯨ ꯏꯁꯤꯡ ꯕꯥꯇꯤꯟ ꯑꯃ ꯄꯨꯔꯛꯑꯣ ꯍꯥꯏꯗꯨꯅ ꯄꯥꯈꯣꯟ ꯁꯤꯖꯤꯜꯂꯛꯏꯅꯦ꯫ ꯑꯩꯕꯨ ꯑꯃꯨꯛ ꯐꯨꯁꯨ ꯐꯨꯕꯤ꯫ ꯑꯌꯣ, ꯌꯣ, ꯌꯣ, ꯌꯣ!" ꯑꯁꯤ ꯍꯥꯏꯔꯒ ꯀꯞꯅ ꯀꯞꯅ ꯑꯃꯨꯛ ꯏꯁꯤꯡ ꯕꯥꯇꯤꯟ ꯑꯗꯨ ꯄꯨꯗꯨꯅ ꯂꯩꯔꯛ ꯑꯁꯣꯝꯗ ꯂꯥꯛꯏ꯫ "ꯏꯕꯦꯝꯃ ꯚꯨꯠ ꯅꯨꯄꯤ, ꯏꯁꯤꯡ ꯍꯥꯏꯕꯗꯣ ꯁꯤꯗ ꯂꯩꯔꯦꯁꯦ꯫ ꯍꯩꯃꯥ, ꯏꯁꯤꯡꯁꯦ ꯄꯨꯔꯛꯑꯦ꯫ ꯍꯅꯨꯕꯥ, ꯅꯪꯁꯦ ꯌꯥꯝ ꯐꯩꯀꯣ꯫ ꯆꯠꯂꯣ, ꯆꯠꯂꯣ꯫ ꯏꯕꯦꯝꯃ, ꯕꯥꯇꯤꯟꯗꯨꯗꯤ ꯌꯨꯝꯗ ꯄꯨꯖꯈꯤꯒꯦ꯫ ꯍꯣꯔꯦꯟ ꯌꯨꯝꯗ ꯏꯆꯥ ꯏꯃꯧꯅ ꯕꯥꯇꯤꯟ ꯂꯩꯔꯝꯗ꯭ꯔꯦ ꯍꯥꯏꯗꯨꯅ ꯑꯃꯨꯛ ꯉꯥꯡꯂꯛꯀꯅꯤꯅꯦ꯫" "ꯑꯣ, ꯍꯣꯔꯦꯟ ꯑꯍꯤꯡꯅꯦ, ꯅꯈꯣꯏ ꯌꯨꯝꯗ ꯊꯤꯟꯕꯤꯔꯛꯀꯦ꯫ ꯆꯠꯂꯣ, ꯆꯠꯂꯣ꯫ ꯁꯨꯝ ꯂꯩꯔꯗꯤꯅꯦ, ꯈꯨꯕꯥꯛ ꯑꯃꯒ ꯆꯥꯔꯅꯤ ꯅꯪ꯫" ꯑꯍꯜ ꯑꯗꯨ ꯀꯤꯗꯨꯅ ꯆꯠꯈ꯭ꯔꯦ꯫ ꯂꯥ, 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 ꯂꯥ꯫ ꯏꯁꯤꯡ ꯂꯩꯔꯦ꯫ ꯍꯧꯖꯤꯛꯇꯤ ꯏꯁꯤꯡ ꯂꯩꯔꯕꯅꯤꯅ ꯏꯔꯨꯖꯔꯒꯦ꯫ ꯚꯨꯠ ꯑꯗꯨꯅ ꯇꯧꯔꯤꯕꯗꯣ ꯑꯇꯣꯞꯄ ꯚꯨꯠꯁꯤꯡꯅ ꯎꯔꯗꯨꯅ ꯚꯨꯠ ꯅꯨꯄꯤ ꯑꯁꯤꯒꯤ ꯃꯅꯥꯛꯇ ꯂꯥꯛꯇꯨꯅ ꯆꯩꯔꯛꯏ꯫ "ꯍꯦ ꯑꯉꯥꯎꯕꯤ, ꯀꯩꯅꯣ ꯅꯪ ꯇꯧꯏꯗꯨꯕꯣ? ꯚꯨꯠ ꯃꯥꯅ ꯏꯔꯨꯖꯕꯤ ꯀꯥꯏꯁꯨ ꯇꯧꯔꯤ꯫ ꯀꯩꯅꯣ? ꯚꯨꯠ ꯑꯩꯈꯣꯏꯁꯦ ꯏꯔꯨꯕ ꯌꯥꯗꯦ ꯍꯥꯏꯕ꯭ꯔꯣ? ꯅꯣꯏꯁꯨ ꯂꯨꯅꯤꯡꯉꯒ ꯂꯥꯛꯑꯣ, ꯏꯁꯤꯡ ꯌꯥꯝ ꯂꯩꯔꯤ꯫ ꯑꯦ, ꯃꯁꯤꯒꯤ ꯚꯨꯠꯁꯦ ꯃꯇꯥ ꯑꯃꯅꯤꯅꯦ꯫ ꯃꯥꯒꯤ ꯑꯁꯤꯒꯤ ꯃꯇꯧ ꯑꯁꯤꯗꯅꯤ ꯚꯨꯠ ꯑꯩꯈꯣꯏ ꯃꯌꯥꯝꯅ ꯅꯥꯏꯇꯣꯝꯅ ꯇꯣꯈꯥꯏꯅ ꯇꯥꯗꯨꯅ ꯊꯝꯕꯤꯔꯤꯕꯁꯦ꯫ ꯍꯣ, ꯏꯇꯣꯝꯇ ꯂꯩꯕꯁꯤꯅ ꯍꯦꯟꯅ ꯅꯨꯡꯉꯥꯏꯖꯔꯦ꯫ ꯅꯣꯡꯉꯥꯜꯂꯛꯀꯗꯧꯔꯦ, ꯑꯩꯈꯣꯏ ꯆꯠꯈ꯭ꯔꯁꯦ꯫ ꯚꯨꯠ ꯑꯇꯩꯗꯨ ꯂꯣꯏꯅ ꯆꯠꯈ꯭ꯔꯦ꯫ ꯚꯨꯠ ꯅꯨꯄꯤ ꯑꯗꯨ ꯈꯛꯇ ꯉꯥꯏꯍꯧꯔꯦ꯫ ꯅꯣꯡꯉꯥꯟꯗꯣꯔꯦ, ꯑꯩꯁꯨ ꯃꯥꯡꯈ꯭ꯔꯒꯦ꯫ ꯕꯥꯇꯤꯟꯁꯤꯗꯤ ꯀꯃꯥꯏ ꯇꯧꯅꯤ? ꯍꯣꯏꯗ, ꯂꯩꯖꯍꯧꯔꯁꯅꯨ꯫ ꯑꯩ ꯃꯥꯡꯉꯤꯍꯦ꯫ ꯑꯁꯤ ꯍꯥꯏꯔꯒ ꯃꯥꯡꯈꯤꯔꯝꯃꯤ꯫ ꯆꯥꯎꯔꯦꯜꯒ ꯃꯅꯤꯒꯅ ꯊꯕꯛ ꯊꯣꯛꯂꯛꯄꯗꯨ ꯎꯔꯦ꯫ ꯕꯥꯇꯤꯟ ꯑꯃ ꯏꯁꯤꯡ ꯈꯥꯡꯉꯩ ꯌꯥꯎꯗꯨꯅ ꯂꯩꯔꯤꯕ ꯑꯗꯨ꯫ ꯑꯦ, ꯀꯗꯥꯏꯗꯩ ꯕꯥꯇꯤꯟꯅꯣ? ꯏꯁꯤꯡꯁꯨ ꯌꯥꯎꯔꯤꯅꯦ꯫ ꯃꯁꯤ ꯚꯨꯠ ꯅꯨꯄꯤꯗꯨꯅ ꯇꯧꯕ ꯁꯣꯏꯗꯅ ꯑꯣꯏꯔꯝꯒꯅꯤ꯫ ꯍꯣꯏꯅꯦ, ꯑꯗꯣ ꯃꯥꯗꯤ ꯏꯁꯤꯡꯁꯦ ꯀꯩꯗꯧꯔꯤꯅꯣ? ꯅꯠꯇ꯭ꯔꯒ ꯏꯁꯤꯡ ꯁꯣꯛꯄ ꯂꯥꯛꯄ ꯃꯤꯗ ꯀꯤꯍꯜꯂꯤꯕ ꯖꯥꯠꯂꯥ? ꯕꯥꯇꯤꯟꯁꯦ ꯑꯃꯥꯟꯕ ꯑꯃꯗꯤ ꯂꯩꯅꯦ ꯃꯁꯦ꯫ ꯀꯅꯥꯒꯤ ꯃꯥꯜꯂꯤꯅꯣ? ꯑꯁꯣꯝꯒꯤ ꯑꯋꯥꯡꯒꯤ ꯑꯍꯜꯒꯤ ꯕꯥꯇꯤꯟꯗꯣ꯫ ꯂꯥꯛꯑꯣ, ꯄꯤꯔꯨꯁꯤ ꯂꯥꯛꯑꯣ꯫ ꯆꯥꯎꯔꯦꯜꯒ ꯃꯅꯤꯒ ꯕꯥꯇꯤꯟ ꯑꯗꯨ ꯊꯤꯟꯕ ꯂꯥꯛꯏ ꯉꯁꯥꯏꯒꯤ ꯑꯍꯜ ꯑꯗꯨꯒꯤ ꯃꯌꯨꯝꯗ꯫ ꯑꯍꯜ ꯑꯗꯨ ꯃꯥꯡꯒꯣꯜꯗ ꯃꯆꯥ ꯃꯃꯧꯁꯤꯡꯒ ꯐꯝꯗꯨꯅ ꯂꯩꯔꯤ꯫ ꯃꯃꯧ ꯅꯨꯄꯤ ꯑꯗꯨꯅ ꯏꯁꯧ ꯂꯥꯡꯉꯤ꯫ "ꯀꯔꯤ ꯍꯅꯨꯕꯅꯣ ꯈꯪꯗꯦ꯫ ꯅꯠꯇꯦ, ꯕꯥꯇꯤꯟ ꯑꯃꯈꯛꯇꯪ ꯂꯩꯖꯕꯁꯦ ꯀꯗꯥꯏꯗ ꯄꯨꯔꯒ ꯍꯨꯟꯗꯣꯛꯑꯝꯃꯤꯅꯣ? ꯃꯆꯤꯟꯁꯨ ꯈꯔ ꯇꯨꯝ ꯂꯩꯔꯦ꯫ ꯌꯣꯡꯗꯧꯅ ꯑꯃꯨꯛꯀ ꯍꯦꯟꯅ ꯇꯨꯝꯈ꯭ꯔꯦ ꯍꯥꯏꯕ꯫" ꯑꯍꯜ ꯑꯗꯨ ꯃꯆꯤꯟ ꯑꯗꯨꯗ ꯚꯨꯠ ꯏꯁꯩ ꯁꯛꯄꯤ ꯑꯗꯨꯅ ꯐꯨꯔꯛꯄꯒꯤ ꯉꯥꯡꯁꯪ ꯉꯥꯡꯅ ꯄꯣꯝꯗꯨꯅ ꯂꯩꯔꯦ꯫ ꯃꯆꯥꯅꯨꯄꯥꯅ ꯃꯥꯒꯤ ꯅꯨꯄꯤꯅ ꯉꯥꯡꯂꯤꯕꯗꯨ ꯊꯦꯝꯖꯤꯟꯕꯤꯔꯤ꯫ "ꯌꯥꯔꯦꯗ ꯅꯨꯄꯤ, ꯕꯕꯥꯁꯦ ꯌꯦꯡꯉꯨ꯫ ꯃꯥꯁꯦ ꯏꯁꯩ ꯁꯛꯄꯤ ꯚꯨꯠꯇꯨꯅ ꯐꯨꯔꯛꯄꯩꯅꯤ꯫ ꯕꯥꯇꯤꯟ ꯃꯥꯡꯂꯒ ꯕꯕꯥꯗ ꯇꯥꯏꯅꯔꯤ ꯀꯩꯒꯤꯅꯣ? ꯌꯦꯡꯉꯨ, ꯂꯩꯔꯝꯅꯤ꯫ ꯑꯍꯜ ꯑꯁꯤꯅ ꯀꯃꯥꯏꯅ ꯌꯨꯝꯗꯒꯤ ꯕꯥꯇꯤꯟ ꯄꯨꯔꯒ ꯃꯥꯡꯍꯟꯗꯣꯏꯅꯣ? ꯅꯠꯇꯦ, ꯍꯅꯨꯕꯁꯤꯅ ꯅꯠꯇ꯭ꯔꯒ ꯀꯅꯥꯅ ꯄꯨꯕꯤꯗꯧꯔꯤꯒꯦ? ꯍꯪꯉꯨ, ꯍꯪꯉꯨ, ꯑꯝꯇ ꯃꯨꯟꯅ ꯍꯪꯉꯨ꯫" ꯑꯍꯜ ꯑꯗꯨꯅ ꯇꯞꯅ ꯃꯔꯣꯜ ꯁꯦꯡꯗꯅ, "ꯍꯩ, ꯑꯩꯅ ꯕꯥꯇꯤꯟ ꯑꯗꯣ ꯄꯤꯔꯨꯏꯅꯤ꯫ ꯏꯔꯨꯖꯒꯦ ꯍꯥꯏꯗꯨꯅ ꯏꯁꯤꯡ ꯄꯤꯌꯨ ꯍꯥꯏꯗꯨꯅ ꯄꯤꯔꯨꯕꯅꯤ꯫" ꯃꯥꯅ ꯍꯥꯏꯔꯤꯕꯁꯤ ꯚꯨꯠꯇ ꯄꯤꯔꯨꯕꯅꯤ, "ꯏꯔꯨꯂꯨꯒꯦ, ꯏꯁꯤꯡ ꯄꯤꯌꯨ" ꯍꯥꯏꯅ꯫ ꯑꯗꯨꯕꯨ ꯃꯥꯅ ꯍꯥꯏꯔꯤꯕꯗꯨ ꯃꯆꯥꯅꯨꯄꯥꯒ ꯃꯃꯧ ꯅꯨꯄꯤꯒꯅꯗꯤ ꯈꯪꯗ꯭ꯔꯦ꯫ ꯃꯧ ꯑꯗꯨꯅ ꯈꯔ ꯁꯥꯎꯅ ꯀꯔꯦꯝꯅꯔꯒ ꯍꯥꯏꯔꯛꯏ, "ꯀꯔꯤꯅꯣ ꯍꯅꯨꯕ, ꯅꯪ ꯍꯥꯏꯗꯨꯕꯣ? ꯅꯔꯣꯜ ꯏꯔꯣꯜ ꯊꯥꯏ ꯃꯥꯏ꯫ ꯑꯩꯗꯅꯦ ꯏꯃꯨꯡꯗ ꯆꯪꯈ꯭ꯔꯒꯦ꯫" ꯑꯁꯤ ꯍꯥꯏꯔꯝꯂꯒ ꯏꯃꯨꯡꯗ ꯆꯪꯈꯤ ꯃꯃꯧ ꯅꯨꯄꯤ ꯑꯗꯣ꯫ ꯃꯆꯥꯅꯨꯄꯥꯅ, "ꯕꯕꯥ, ꯀꯩꯅꯣ? ꯐꯖꯅ ꯍꯥꯏꯌꯨ꯫" ꯇꯥꯟꯖꯥ ꯑꯗꯨꯗ ꯆꯥꯎꯔꯦꯜꯒ ꯃꯅꯤꯒ ꯂꯥꯛꯇꯨꯅ, "ꯈꯥꯕ, ꯅꯣꯏ ꯕꯥꯇꯤꯟ ꯅꯠꯇ꯭ꯔꯣ ꯁꯤꯕꯣ?" "ꯑꯦ, ꯃꯥꯅꯦ꯫ ꯑꯁꯤꯗꯤ ꯅꯣꯏꯗꯤ ꯀꯥꯏꯗꯩꯅꯣ? ꯉꯁꯥꯏꯗꯩ ꯃꯥꯡꯈ꯭ꯔꯦꯅ ꯊꯤꯅꯔꯤꯅꯤ꯫ ꯅꯣꯏꯅ ꯀꯥꯏꯗꯩ ꯈꯨꯜꯂꯛꯏꯅꯣ? ꯂꯥꯎꯅꯦ ꯄꯨꯁꯜꯂꯛꯑꯣ꯫" ꯏꯃꯨꯡꯂꯣꯝꯗ ꯑꯣꯟꯁꯤꯜꯂꯒ ꯍꯥꯏꯔꯛꯏ, "ꯍꯩ, ꯅꯨꯄꯤ, ꯂꯥꯎꯅꯦꯍꯦ꯫ ꯅꯪꯒꯤ ꯕꯥꯇꯤꯟ ꯍꯥꯏꯕꯗꯨ ꯄꯨꯔꯛꯑꯦ꯫ ꯑꯁꯤꯗ ꯌꯦꯡꯉꯨ ꯂꯥꯎꯅꯦ꯫" ꯃꯥꯒꯤ ꯅꯨꯄꯤ ꯑꯗꯨꯁꯨ ꯏꯃꯨꯡꯗꯒꯤ ꯊꯣꯔꯛꯂꯦ꯫ "ꯑꯣ, ꯀꯔꯤꯃꯨꯛ ꯇꯧꯔꯦ ꯍꯥꯏꯕꯅꯣ?" "ꯇꯨ, ꯕꯥꯇꯤꯟ ꯍꯥꯏꯕꯗꯨ ꯄꯨꯔꯛꯑꯦ꯫" "ꯑꯣ, ꯃꯃꯥꯡꯒꯤ ꯍꯩꯅꯕꯤ ꯂꯩꯔꯛ ꯑꯁꯤꯗ ꯂꯩꯔꯝꯃꯤ꯫ ꯅꯣꯏꯒꯤ ꯃꯥꯜꯂꯦ ꯍꯥꯏꯗꯨꯅ ꯄꯨꯔꯛꯏꯅꯤ꯫ ꯑꯗꯨ ꯀꯩꯗꯧꯕ ꯌꯥꯎꯒꯦ?" ꯑꯁꯤ ꯍꯥꯏꯔꯒ ꯑꯍꯜ ꯅꯨꯄꯥ ꯑꯗꯨꯗ ꯌꯦꯡꯉꯤ꯫ ꯐꯤꯕꯝ ꯑꯗꯨ ꯎꯕꯗ ꯆꯥꯎꯔꯦꯜ ꯅꯣꯛꯅꯤꯡꯕ ꯑꯃ ꯐꯥꯎꯔꯝꯃꯤ꯫ ꯃꯅꯤꯗꯤ ꯇꯨꯃꯤꯟꯅ ꯅꯣꯛꯂꯤꯕꯅꯤ꯫ "ꯑꯩꯈꯣꯏ ꯄꯥꯕꯁꯤꯗꯤ ꯕꯥꯇꯤꯟꯁꯦ ꯄꯨꯔꯒ ꯂꯩꯔꯛꯇꯨꯗ ꯆꯠꯂꯨꯔꯤꯕ ꯑꯣꯏꯔꯦ꯫ ꯃꯥꯅ ꯃꯆꯤꯟ ꯇꯨꯝꯂꯛꯏꯁꯤꯗꯤ ꯚꯨꯠ ꯅꯨꯄꯤ ꯑꯗꯨꯅ ꯑꯣꯏꯔꯦꯀꯣ꯫ ꯑꯩꯗꯤ ꯍꯧꯖꯤꯛꯇꯕꯨ ꯅꯣꯛꯅꯤꯡꯉꯦ꯫ ꯑꯣꯏꯃꯥ, ꯃꯁꯛꯁꯤ ꯌꯦꯡꯉꯨꯅꯦ꯫" ꯃꯄꯥꯒꯤ ꯐꯤꯕꯝ ꯑꯗꯨ ꯎꯔꯒ ꯅꯨꯡꯉꯥꯏꯇꯕ ꯐꯥꯎꯒꯗ꯭ꯔꯥ ꯍꯥꯏꯔꯒ ꯃꯣꯏꯅ ꯍꯦꯟꯅ ꯍꯦꯟꯅ ꯑꯣꯟꯁꯤꯟꯗꯨꯅ ꯅꯣꯛꯁꯤꯟꯕꯤꯔꯛꯂꯝꯃꯤ꯫ ꯑꯁꯨꯝꯅ ꯇꯣꯏꯅ ꯂꯩꯔꯛ ꯑꯁꯤꯗ ꯂꯩꯕꯤ ꯏꯁꯩ ꯁꯛꯄꯤ ꯚꯨꯠ ꯑꯁꯤꯅ ꯂꯩꯀꯥꯏ ꯑꯁꯤꯗ ꯂꯩꯕ ꯃꯤꯑꯣꯏ ꯊꯦꯡꯅ ꯊꯦꯡꯅꯕ ꯃꯤ ꯈꯨꯗꯤꯡꯃꯛ ꯏꯁꯩ ꯁꯛꯍꯜꯂꯤ꯫ ꯏꯁꯩ ꯁꯛꯎ ꯌꯥꯗꯕ ꯃꯤꯑꯣꯏꯁꯤꯡ ꯑꯗꯨꯕꯨ ꯈꯨꯕꯥꯛꯅ ꯊꯥ ꯊꯥꯗꯨꯅ ꯃꯌꯨꯝꯗ ꯊꯥꯔꯛꯏ꯫ ꯈꯔ ꯏꯅꯥꯛ ꯀꯩꯔꯥꯛ ꯈꯨꯟꯕ ꯏꯃꯨꯡꯒꯤ ꯃꯤ ꯑꯣꯏꯔꯒꯅ ꯃꯥꯅ ꯄꯥꯝꯖꯕ ꯕꯥꯁꯤ ꯂꯩꯍꯜꯂꯛꯏ꯫ ꯑꯁꯨꯝꯅ ꯇꯣꯏꯅ ꯇꯧꯁꯤꯜꯂꯛꯄ ꯑꯁꯤꯗ ꯂꯩꯀꯥꯏꯒꯤ ꯃꯤꯑꯣꯏꯁꯤꯡ ꯑꯗꯨ ꯋꯥ ꯈꯟꯅꯔꯛꯂꯝꯃꯤ꯫ ꯈꯨꯜ ꯑꯗꯨꯒꯤ ꯈꯨꯂꯥꯛꯄꯒꯤ ꯃꯌꯨꯝꯗ ꯃꯌꯥꯝ ꯄꯨꯟꯅ ꯇꯤꯟꯗꯨꯅ ꯂꯩꯔꯦ꯫ "ꯑꯩꯈꯣꯏꯒꯤ ꯈꯨꯡꯒꯪ ꯑꯁꯦ ꯃꯤ ꯄꯣꯡ ꯀꯌꯥ ꯇꯥꯕ ꯈꯨꯟ ꯑꯃ ꯅꯠꯇꯦ꯫ ꯂꯩꯔꯛ ꯃꯆꯥ ꯑꯁꯤ ꯐꯥꯎꯗꯨꯅ ꯆꯠꯇ꯭ꯔꯕꯗꯤ ꯑꯩꯈꯣꯏꯒꯤ ꯑꯇꯣꯞꯄ ꯂꯝꯕꯤ ꯑꯃꯠꯇ ꯂꯩꯇꯦ꯫ ꯊꯥꯏꯅ ꯏꯄꯥ ꯏꯄꯨꯁꯤꯡꯒꯤ ꯍꯥꯛꯇꯛꯇꯒꯤ ꯂꯩꯔꯛꯂꯕ ꯚꯨꯠ ꯅꯨꯄꯤ ꯑꯁꯦ ꯀꯔꯝꯅ ꯀꯝꯗꯧꯅ ꯃꯐꯝ ꯑꯁꯤꯗ ꯂꯩꯇꯅꯕ ꯁꯤꯟꯁꯤꯒꯦ? ꯀꯣꯅꯨꯡꯗ ꯆꯠꯇꯨꯅ ꯑꯃꯥꯏꯕ ꯑꯃꯥꯏꯕꯤ ꯀꯧꯕꯗ ꯃꯇꯥꯔꯕ꯭ꯔꯥ? ꯃꯌꯥꯝꯒꯤ ꯀꯔꯤ ꯑꯣꯏꯕ ꯃꯣꯠ ꯂꯩꯕꯤꯕꯒꯦ? ꯑꯩꯈꯣꯏ ꯂꯧꯃꯤ ꯑꯣꯏꯕꯅꯤꯅ ꯁꯦꯜ ꯊꯨꯝ ꯇꯥꯟꯗꯕ ꯌꯥꯗꯦ꯫ ꯂꯩꯔꯛ ꯑꯁꯤꯗ ꯑꯍꯤꯡ ꯆꯠꯇꯨꯅ ꯂꯂꯣꯟꯕ ꯆꯠꯄ ꯃꯤꯑꯣꯏꯁꯤꯡꯁꯨ ꯃꯥꯕꯨ ꯀꯤꯕꯗꯒꯤ ꯑꯩꯈꯣꯏ ꯆꯠꯄ ꯉꯝꯗ꯭ꯔꯦ꯫ ꯑꯗꯨꯅ ꯑꯩꯈꯣꯏ ꯀꯝꯗꯧꯅ ꯀꯃꯥꯏꯅ ꯃꯐꯝ ꯑꯁꯤꯗ ꯂꯩꯅꯅꯕ ꯍꯣꯠꯅꯁꯤꯒꯦ? ꯑꯩꯈꯣꯏ ꯑꯍꯜꯈꯩꯗꯤ ꯐꯔꯦ, ꯑꯇꯣꯞꯄ ꯑꯉꯥꯡ ꯃꯆꯥ ꯃꯆꯥ ꯑꯁꯤꯅ ꯈꯪꯗꯗꯨꯅ ꯆꯪꯂꯨꯕ ꯃꯇꯝꯗ ꯄꯥꯈꯠꯄꯗꯒꯤ ꯂꯩꯈꯤꯗꯕꯁꯨ ꯌꯥꯎꯔꯛꯂꯦ꯫" ꯑꯃꯅ ꯑꯃꯨꯛ ꯍꯥꯏꯔꯛꯏ, "ꯆꯨꯝꯃꯤ, ꯑꯩꯈꯣꯏ ꯄꯨꯟꯅ ꯂꯩꯔꯤꯉꯩꯗ ꯃꯁꯤꯒꯤ ꯚꯨꯠ ꯏꯁꯩ ꯁꯛꯄꯤꯁꯦ ꯑꯃꯥꯏꯕ ꯑꯃꯥꯏꯕꯤ ꯀꯧꯗꯨꯅ ꯇꯥꯟꯊꯣꯛꯅꯕ ꯍꯣꯠꯅꯕꯗ ꯑꯗꯨꯃꯛ ꯇꯥꯟꯊꯣꯛꯄ ꯉꯝꯗꯅ ꯂꯩꯔꯛꯂꯕ ꯂꯥꯏꯑꯣꯏꯔꯕ, ꯆꯍꯤ ꯀꯌꯥ ꯂꯩꯔꯛꯂꯕ ꯚꯨꯠꯅꯤ꯫ ꯑꯩꯒꯤ ꯃꯣꯠꯇꯗꯤ ꯃꯐꯝ ꯑꯁꯦ, ꯂꯩꯔꯛ ꯑꯁꯦ ꯃꯤ ꯆꯠꯄ ꯌꯥꯗꯅꯕ ꯈꯥꯖꯤꯟꯈꯤꯕ ꯑꯃ ꯅꯠꯇ꯭ꯔꯒ ꯍꯧꯔꯤꯕ ꯎ ꯋꯥ ꯃꯌꯥꯝꯁꯦ ꯀꯛꯊꯠꯄ, ꯑꯇꯣꯞꯄ ꯂꯩꯔꯤꯕ ꯑꯁꯤꯗ ꯂꯝꯕꯤ ꯄꯤꯗꯨꯅ ꯆꯠꯅꯅꯕ ꯁꯦꯝ ꯁꯥꯕ꯫" ꯃꯌꯥꯝꯗꯨ ꯅꯨꯄꯥ ꯑꯁꯤꯒꯤ ꯋꯥꯍꯩ ꯑꯁꯤ ꯌꯥꯅꯤꯡꯂꯝꯃꯤ꯫ ꯃꯈꯣꯏ ꯈꯨꯜ ꯂꯩꯀꯥꯏ ꯆꯪꯗꯨꯅ ꯂꯩꯔꯛ ꯑꯁꯤ ꯏꯁꯣꯡ ꯁꯣꯡꯈꯩ ꯂꯩꯔꯤꯕ ꯑꯁꯤ ꯎ ꯋꯥ ꯀꯌꯥ ꯌꯥꯟꯊꯠꯂꯝꯃꯤ꯫ ꯃꯐꯝ ꯑꯁꯤ ꯏꯀꯣꯛ ꯀꯣꯛꯂꯝꯃꯤ꯫ ꯑꯗꯨꯒ ꯑꯇꯣꯞꯄ ꯅꯥꯀꯜꯂꯣꯝꯗ ꯂꯝꯕꯦꯟ ꯁꯦꯝꯂꯝꯃꯤ꯫ ꯃꯥꯏꯀꯩ ꯑꯁꯣꯝꯗ ꯈꯨꯜ ꯂꯩ ꯑꯃꯠꯇ ꯆꯠꯅꯗꯦ꯫ ꯑꯗꯨꯒ ꯃꯈꯣꯏꯅ ꯁꯦꯝꯂꯤꯕ ꯂꯝꯕꯤ ꯑꯁꯤ ꯈꯔ ꯀꯣꯏꯊꯣꯛꯂꯕꯁꯨ ꯑꯁꯣꯝꯗ ꯑꯣꯏꯅ ꯆꯠꯅꯔꯝꯃꯤ꯫ ꯂꯩꯔꯛ ꯑꯁꯤꯗ ꯃꯤꯗꯤ ꯂꯥꯏꯔꯗꯅ ꯖꯤꯕ ꯄꯥꯟꯕ ꯃꯤꯑꯣꯏ ꯑꯃꯠꯇ ꯆꯠꯅꯔꯝꯗꯦ꯫ ꯅꯣꯡꯃꯒꯤ ꯅꯨꯃꯤꯠ ꯑꯃꯗ ꯆꯥꯎꯔꯦꯜꯗꯣ ꯃꯥꯒꯤ ꯃꯔꯨꯞ ꯃꯅꯤꯒꯤ ꯂꯨꯍꯣꯡꯕꯒꯤ ꯌꯨꯝ ꯀꯩ ꯁꯦꯝꯖꯤꯟꯕ ꯂꯥꯛꯂꯝꯃꯤ꯫ ꯃꯅꯤ ꯊꯣꯏꯕꯤꯒ ꯂꯨꯍꯣꯡꯒꯗꯧꯔꯦ꯫ ꯁꯈꯤꯅ, "ꯍꯩ, ꯆꯥꯎꯔꯦꯜ, ꯅꯪꯒꯤ ꯃꯔꯨꯞ ꯑꯁꯦ ꯍꯦꯛ ꯂꯨꯍꯣꯡꯕ ꯂꯣꯏꯕꯒ ꯅꯪꯁꯨ ꯂꯨꯍꯣꯡꯅꯕ ꯇꯧꯁꯤ꯫ ꯆꯍꯤꯗꯣ ꯑꯉꯥꯡ ꯅꯠꯇ꯭ꯔꯦꯀꯣ꯫" ꯆꯥꯎꯔꯦꯜ ꯏꯀꯥꯏꯔꯞ ꯇꯧꯅ, "ꯀꯥꯏꯗꯩꯅꯣꯗ ꯏꯃꯥ, ꯋꯥꯠꯂꯤꯗ꯫ ꯑꯩꯈꯣꯏ ꯃꯥꯅꯁꯨ ꯍꯥꯏꯗꯤ ꯍꯥꯏꯔꯛꯑꯕꯅꯤ꯫" "ꯑꯗꯨꯅꯤ, ꯑꯗꯨꯅꯤ, ꯅꯃꯥꯁꯨ ꯋꯥꯔꯦ꯫ ꯅꯪ ꯋꯥꯈꯜ ꯈꯜꯂꯨꯀꯣ꯫" ꯃꯅꯤꯅ, "ꯆꯥꯎꯔꯦꯜ, ꯑꯗ ꯏꯃꯥꯒ ꯑꯣꯟꯁꯤꯟꯅꯗꯨꯅ ꯋꯥꯔꯤ ꯁꯥꯗꯨꯅ ꯂꯩꯔꯅꯨ꯫ ꯂꯥꯛꯑꯣ, ꯑꯩꯒꯤ ꯃꯇꯦꯡ ꯈꯔ ꯄꯥꯡꯉꯨ ꯂꯥꯛꯑꯣ꯫ ꯑꯗ ꯐꯝꯗꯨꯅ ꯂꯩꯔꯅꯨꯕ꯫ ꯁꯦ, ꯌꯨꯝꯁꯦ ꯏ ꯀꯨꯞꯄ ꯈꯔ ꯌꯥꯎ ꯂꯥꯛꯑꯣ꯫" "ꯍꯣꯏꯗ, ꯍꯣꯏꯗ, ꯑꯩꯁꯨ ꯑꯗꯨꯒꯤ ꯂꯥꯛꯏꯅꯤ꯫ ꯏꯃꯥꯒ ꯉꯥꯛꯇꯪ ꯋꯥꯔꯤ ꯋꯥꯇꯥꯏ ꯇꯧꯕꯅꯤ꯫" ꯑꯁꯤ ꯍꯥꯏꯔꯒ ꯌꯨꯝ ꯁꯦꯝꯖꯤꯟꯕ ꯑꯗꯨ ꯃꯥꯁꯨ ꯌꯥꯎꯈ꯭ꯔꯦ꯫ ꯃꯅꯤꯒ ꯊꯣꯏꯕꯤꯒꯗꯤ ꯄꯨꯟꯁꯤ ꯂꯩꯄꯨꯟ ꯁꯦꯝꯈ꯭ꯔꯦ꯫ ꯂꯨꯍꯣꯡꯕꯗꯒꯤ ꯆꯥꯎꯔꯦꯜꯒ ꯃꯅꯤꯒ ꯀꯌꯥ ꯄꯨꯟꯗ꯭ꯔꯦ꯫ ꯆꯥꯎꯔꯦꯜꯁꯨ ꯁꯨꯐꯝ ꯅꯣꯝꯐꯝ ꯈꯪꯗ꯭ꯔꯦ꯫ ꯌꯨꯝ ꯁꯥꯕ ꯆꯠꯄ ꯑꯗꯨꯁꯨ ꯇꯣꯛꯈ꯭ꯔꯦ꯫ ꯆꯥꯎꯔꯦꯜ ꯍꯤꯡꯗꯕ ꯌꯥꯗꯕꯅꯤꯅ ꯂꯩꯀꯥꯏꯒꯤ ꯃꯌꯥꯝꯕꯁꯤꯡꯒ ꯂꯂꯣꯟꯕ ꯆꯠꯄ ꯌꯥꯎꯔꯝꯃꯤ꯫ ꯄꯩꯁꯥ ꯈꯔ ꯈꯔ ꯂꯩꯕ ꯑꯁꯤꯅ ꯃꯥꯅ ꯊꯕꯛ ꯏꯪꯈꯥꯡ ꯆꯠꯄ ꯃꯇꯝꯗ ꯈꯣꯡꯅ ꯆꯠꯄ ꯅꯨꯡꯉꯥꯏꯇꯦ ꯍꯥꯏꯗꯨꯅ ꯁꯒꯣꯜ ꯑꯃ ꯂꯩꯔꯝꯃꯤ꯫ ꯆꯥꯎꯔꯦꯜ ꯄꯩꯁꯥ ꯈꯖꯤꯛꯇꯤ ꯄꯥꯏꯖꯔꯛꯂꯦ꯫ ꯄꯤꯁꯛꯅ, "ꯏꯃꯥ ꯏꯇꯣꯝꯇꯅꯤ ꯌꯨꯝ ꯑꯁꯤꯗ ꯂꯩꯔꯤꯕꯁꯦ꯫ ꯏꯃꯥꯁꯦ ꯑꯍꯜ ꯑꯣꯏꯔꯦ ꯍꯥꯏꯕ ꯈꯪꯂꯤꯕꯅꯤ꯫ ꯅꯨꯄꯤ ꯑꯉꯥꯡ ꯊꯤꯕꯒꯤ ꯋꯥ ꯀꯔꯤꯃꯠꯇ ꯈꯪꯗꯦꯅꯦ ꯅꯪ꯫" ꯄꯤꯁꯛ ꯏꯁꯧ ꯂꯥꯡ ꯂꯥꯡꯗꯨꯅ ꯂꯩꯔꯤ꯫ "ꯅꯠꯇꯦ, ꯅꯍꯥꯟꯈꯩꯗꯤ ꯉꯟꯅ ꯍꯜꯂꯛꯄꯅꯤ꯫ ꯊꯦꯡꯅ ꯃꯝꯅ ꯍꯟꯖꯤꯜꯂꯛꯇꯕ ꯀꯨꯏꯔꯕꯅꯤ꯫ ꯑꯁꯨꯛ ꯊꯦꯡꯂꯕ ꯃꯝꯂꯕ ꯑꯁꯤ ꯐꯥꯎꯕ ꯍꯜꯂꯛꯇꯦꯕ꯫ ꯃꯃꯥ ꯑꯁꯦ ꯅꯨꯡꯁꯥ ꯊꯤꯔꯝꯃꯅꯤ ꯍꯥꯏꯕ ꯈꯪꯗꯦꯅꯦ꯫ ꯃꯁꯦ ꯈꯪꯒꯅꯤ꯫ ꯍꯟꯗꯛꯇꯤꯅꯦ, ꯃꯧ ꯍꯥꯏꯕ ꯆꯠꯀꯦ꯫ ꯑꯩ ꯍꯌꯦꯡꯃꯛ ꯆꯠꯀꯦ꯫" ꯑꯁꯤ ꯍꯥꯏꯔꯒ ꯃꯥꯡꯒꯣꯜꯗ ꯃꯨꯁꯤ ꯃꯨꯁꯤ ꯉꯥꯟꯕ ꯕꯣꯗꯣꯟꯗꯨꯃꯒ ꯃꯆꯥꯅꯨꯄꯥ ꯍꯜꯂꯛꯄ ꯉꯥꯏꯔꯤ꯫ ꯁꯣꯝꯗ ꯆꯥꯎꯔꯦꯜ, ꯃꯥꯒ ꯂꯥꯛꯃꯤꯟꯅꯕ ꯃꯌꯥꯝꯕꯁꯤꯡꯗꯤ ꯂꯣꯏꯅ ꯍꯟꯅꯈ꯭ꯔꯦ, ꯊꯦꯡꯖꯤꯜꯂꯛꯂꯦ꯫ ꯑꯗꯨꯕꯨ ꯃꯥꯗꯤ ꯁꯣꯝꯗ ꯃꯥꯅ ꯌꯣꯜꯂꯤꯕ ꯄꯣꯠꯆꯩꯁꯤꯡ ꯑꯗꯨ ꯃꯤꯅ ꯄꯥꯝꯃꯤ ꯄꯥꯝꯃꯤ ꯍꯥꯏꯅꯗꯨꯅ ꯂꯩꯔꯦ꯫ ꯃꯥꯅ ꯌꯨꯝꯗ ꯍꯜꯂꯛꯄ ꯃꯇꯝꯗꯗꯤ ꯑꯍꯤꯡ ꯅꯣꯡꯌꯥꯏ ꯑꯣꯏꯁꯤꯜꯂꯛꯂꯦ꯫ ꯃꯇꯣꯝꯇ ꯇꯟꯅ ꯇꯟꯅ ꯍꯜꯂꯛꯏ꯫ "ꯑꯁ, ꯁꯤꯒꯤ ꯂꯝꯕꯤꯁꯤꯗ ꯆꯠꯇꯅ ꯂꯩꯔꯕꯗꯤ ꯌꯥꯝ ꯀꯣꯏꯊꯣꯛꯈ꯭ꯔꯅꯤ꯫ ꯑꯁꯣꯝꯒꯤ ꯂꯩꯔꯛꯁꯤꯗ ꯆꯠꯂꯗꯤ ꯈꯔ ꯊꯨꯅꯤꯁꯦ꯫ ꯑꯗꯨꯕꯨ ꯑꯁꯤꯗꯤ ꯃꯤ ꯆꯪꯅꯗꯅꯕ ꯁꯦꯝꯈ꯭ꯔꯦ꯫ ꯏꯁꯩ ꯁꯛꯄꯤ ꯕꯨꯠꯁꯨ ꯊꯣꯛꯄꯅꯤ꯫ ꯑꯩꯗꯤ ꯇꯟꯈ꯭ꯔꯦꯗ ꯏꯇꯣꯝꯇ꯫ ꯃꯔꯨꯞ ꯃꯅꯤꯒ ꯂꯣꯏꯅꯅ ꯆꯠꯂꯤꯉꯩꯗꯗꯤ ꯊꯦꯡꯅ ꯍꯜꯂꯛꯑꯁꯨ ꯄꯨꯟꯅ, ꯉꯟꯅ ꯍꯜꯂꯛꯑꯁꯨ ꯄꯨꯟꯅ꯫ ꯍꯧꯖꯤꯛꯇꯤ ꯏꯇꯣꯝꯇ ꯉꯥꯏꯔꯤꯕꯁꯦ꯫" ꯑꯁꯤ ꯈꯟꯅ ꯂꯩꯔꯛ ꯑꯁꯥꯡꯕ ꯑꯗꯣꯝꯗ ꯁꯨꯝ ꯂꯥꯛꯏ꯫ ꯃꯥꯅ ꯁꯨꯝ ꯂꯥꯛꯄꯗ ꯃꯃꯥꯡꯗ ꯐꯤꯃꯨ ꯁꯦꯠꯄꯤ ꯀꯅꯥꯅꯣ ꯈꯪꯗꯕꯤ ꯑꯃ ꯆꯠꯇꯨꯅ ꯂꯩꯔꯦ꯫ ꯁꯒꯣꯜ ꯑꯗꯨꯗꯤ ꯃꯗꯨ ꯎꯕꯗ ꯆꯠꯂꯨ ꯍꯥꯏꯕ ꯌꯥꯗ꯭ꯔꯦ꯫ ꯆꯥꯎꯔꯦꯜꯁꯨ ꯀꯤꯔꯛꯂꯝꯃꯤ꯫ ꯀꯤꯃꯟꯕꯅ ꯃꯥꯁꯨ ꯆꯞ ꯌꯨꯡꯅ ꯌꯦꯡꯉꯤ ꯃꯥꯡꯗ ꯆꯠꯂꯤꯕꯤ ꯑꯗꯨꯗ꯫ ꯊꯣꯛꯂꯤꯕ ꯑꯗꯨ ꯑꯊꯦꯡꯕ ꯃꯇꯝꯗ ꯊꯣꯛꯄ ꯂꯥꯏꯃꯨ ꯐꯠꯇꯕꯅꯤ꯫ ꯆꯥꯎꯔꯦꯜ ꯃꯤꯍꯨꯟ ꯊꯥꯍꯨꯟ ꯁꯨꯗ꯭ꯔꯦ꯫ ꯃꯁꯥꯗꯨ ꯀꯤꯃꯟꯕꯅ ꯅꯤꯛꯂꯦ꯫ ꯃꯥꯅ ꯁꯨꯝ ꯌꯦꯡꯕ ꯃꯇꯝꯗ ꯂꯥꯏꯃꯨ ꯑꯗꯨ ꯁꯨꯝ ꯋꯥꯡꯈꯠꯂꯛꯂꯝꯃꯤ꯫ ꯆꯥꯎꯔꯦꯜ ꯀꯤꯗꯨꯅ ꯑꯃꯨꯛ ꯂꯥꯎꯔꯛꯏ, "ꯑꯣꯏꯃꯥ, ꯚꯨꯠ ꯊꯣꯛꯑꯦ!" ꯁꯒꯣꯜꯗꯨꯒ ꯀꯩꯒ ꯇꯨꯡꯍꯟꯅ ꯆꯦꯜꯂꯛꯏ꯫ ꯃꯥꯅ ꯑꯁꯨꯝꯅ ꯆꯦꯟꯗꯨꯅ ꯂꯥꯛꯄꯗ ꯂꯥꯏꯃꯨ ꯑꯗꯨꯁꯨ ꯇꯥꯟꯅꯔꯛꯂꯝꯃꯤ꯫ ꯆꯥꯎꯔꯦꯜ ꯎꯄꯥꯏ ꯂꯩꯇ ꯂꯩꯔꯛ ꯃꯤ ꯆꯪꯅꯈꯤꯗꯕ ꯏꯁꯩ ꯁꯛꯄꯤ ꯚꯨꯠꯅ ꯂꯩꯕ ꯑꯗꯣꯝꯗ ꯆꯦꯟꯁꯤꯜꯂꯛꯂꯝꯃꯤ꯫ ꯃꯆꯤꯟꯗꯁꯨ ꯄꯜꯂꯤ, ꯂꯥꯎꯔꯤ, "ꯑꯣ ꯏꯁꯩ ꯁꯛꯄꯤ ꯚꯨꯠ! ꯑꯣ ꯚꯨꯠ! ꯑꯩꯕꯨ ꯑꯃꯨꯛꯇ ꯀꯟꯕꯤꯌꯣ! ꯑꯩ ꯏꯁꯩ ꯁꯛꯀꯦ! ꯅꯪꯅ ꯁꯛꯑꯣ ꯍꯥꯏꯔꯤꯕ ꯐꯥꯎꯕ ꯑꯩ ꯁꯛꯀꯦ! ꯑꯩ ꯁꯤꯒꯗꯧꯔꯦ!" ꯃꯥꯅ ꯑꯗꯨꯃꯥꯏꯅ ꯂꯥꯎꯕꯗꯨ ꯇꯥꯕꯗ ꯂꯥꯏꯃꯨ ꯑꯗꯨꯅ ꯈꯜꯂꯤ, "ꯀꯩꯅꯣ? ꯃꯁꯤꯒꯤ ꯅꯨꯄꯥ ꯑꯁꯤ ꯂꯥꯏ ꯁꯥꯟꯅꯕ ꯅꯨꯄꯥ ꯑꯣꯏꯕ ꯖꯥꯠꯂꯥ? ꯑꯩꯕꯨ ꯇꯥꯟꯅꯕꯁꯤ ꯇꯣꯛꯑꯁꯤꯔꯅꯦ?" ꯑꯁꯤ ꯈꯜꯂꯤꯉꯩ ꯂꯥꯏꯃꯨ ꯑꯗꯨꯒꯤ ꯇꯨꯡꯗ ꯚꯨꯠ ꯏꯁꯩ ꯁꯛꯄꯤ ꯑꯗꯨ ꯊꯣꯔꯛꯏ꯫ ꯑꯗꯨꯒ ꯃꯈꯣꯏ ꯑꯅꯤ ꯈꯠꯅꯔꯛꯏ꯫ ꯄꯨꯟꯁꯤꯒꯤ ꯑꯍꯥꯟꯕ ꯚꯨꯠ ꯑꯩꯉꯣꯟꯗ ꯀꯟꯕꯤꯌꯨ ꯍꯥꯏꯗꯨꯅ ꯍꯥꯏꯔꯛꯄꯅꯤ꯫ ꯀꯟꯗꯅ ꯇꯣꯛꯂꯣꯏ꯫ ꯁꯤꯔꯣꯍꯦ!" "ꯍꯩ, ꯀꯔꯤ ꯚꯨꯠꯅꯣ? ꯊꯥꯗꯣꯛꯅꯦꯍꯦ! ꯑꯩꯁꯦ ꯂꯥꯏꯃꯨꯅꯤꯅꯦ, ꯂꯥꯏꯃꯨ꯫ ꯍꯩ, ꯂꯥꯏ ꯃꯁꯦꯟ ꯈꯠꯅꯕ ꯐꯠꯇꯦꯅꯦ꯫" ꯚꯨꯠ ꯅꯨꯄꯤꯗꯨ ꯍꯟꯗꯦ, ꯇꯞ ꯇꯥꯕ ꯃꯈꯩ ꯐꯨꯗꯠꯂꯤ꯫ ꯆꯥꯎꯔꯦꯜ ꯚꯨꯠ ꯑꯅꯤꯒꯤ ꯈꯠꯅꯕꯗꯨ ꯌꯦꯡꯅ ꯌꯦꯡꯅ ꯈꯜꯂꯤ꯫ "ꯏꯃꯥꯏ, ꯚꯨꯠ ꯑꯅꯤꯁꯤꯁꯨ ꯈꯠꯅꯕ ꯍꯩꯕ ꯑꯣꯏꯔꯦꯀꯣ?" ꯑꯁꯤ ꯍꯥꯏꯔꯒ ꯌꯦꯡꯉꯤ꯫ ꯅꯤꯡꯒꯥꯡ ꯐꯝꯂꯒꯅꯤ ꯃꯍꯥꯛꯅ ꯌꯦꯡꯂꯤꯕꯗꯣ꯫ ꯚꯨꯠꯅ ꯉꯝꯗꯨꯅ ꯂꯥꯏꯃꯨ ꯑꯗꯨ ꯃꯥꯡꯈ꯭ꯔꯦ꯫ ꯚꯨꯠ ꯏꯁꯩ ꯁꯛꯄꯤ ꯑꯗꯨ ꯃꯣꯟꯗꯥ ꯅꯨꯡꯉꯥꯏꯅ ꯆꯥꯎꯔꯦꯜꯒꯤ ꯃꯅꯥꯛꯇ ꯂꯥꯛꯏ꯫ ꯆꯥꯎꯔꯦꯜ ꯑꯃꯨꯛ ꯀꯤꯔꯛꯇꯨꯅ ꯆꯦꯟꯒꯦ ꯇꯧꯕꯒ ꯍꯥꯏꯔꯛꯏ, "ꯉꯥꯏꯈꯣ, ꯉꯥꯏꯈꯣ, ꯑꯩ ꯅꯉꯣꯟꯗ ꯀꯩꯁꯨ ꯇꯧꯔꯣꯏ꯫ ꯉꯥꯏꯈꯣ꯫ ꯅꯪꯕꯨ ꯊꯥꯏꯅ ꯑꯩꯅ ꯀꯤꯍꯟꯈꯤꯕ ꯆꯥꯎꯔꯦꯜꯗꯨ ꯅꯠꯇ꯭ꯔꯣ?" "ꯎꯝ, ꯃꯥꯅꯦ꯫ ꯀꯌꯥꯗꯤ ꯀꯨꯏꯔꯦ ꯃꯐꯝ ꯑꯁꯤꯗ ꯇꯥꯏꯕꯪ ꯃꯤ ꯑꯃꯠꯇ ꯆꯪꯂꯛꯈꯤꯗꯕ꯫ ꯅꯪꯅ ꯑꯩ ꯀꯧꯔꯛꯄꯁꯦ ꯌꯥꯝ ꯍꯔꯥꯎꯈ꯭ꯔꯦ꯫ ꯑꯩ ꯅꯉꯣꯟꯗꯅꯦ ꯏꯁꯩ ꯁꯛꯑꯣꯁꯨ ꯍꯥꯏꯔꯣꯏ, ꯐꯨꯁꯨ ꯐꯨꯔꯣꯏ꯫ ꯉꯁꯤꯗꯤꯅꯦ ꯑꯩꯒ ꯋꯥꯔꯤ ꯁꯥꯁꯤ, ꯅꯣꯡꯉꯥꯟꯗ꯭ꯔꯤꯕ ꯐꯥꯎꯕ꯫" "ꯀꯩꯒꯤꯅꯣ?" ꯚꯨꯠ ꯅꯨꯄꯤꯗꯨꯅ ꯀꯞꯂꯒ ꯍꯥꯏꯔꯛꯏ, "ꯑꯩꯁꯨ ꯑꯁꯨꯝꯅ ꯂꯩꯅꯤꯡꯕ ꯅꯠꯇꯦ꯫ ꯑꯩꯈꯣꯏ ꯚꯨꯠꯀꯤꯁꯨ ꯂꯩꯐꯝ ꯂꯩ꯫ ꯃꯈꯣꯏꯁꯤꯡꯒꯤ ꯂꯩꯐꯝꯗ ꯑꯩꯁꯨ ꯂꯩꯅꯤꯡꯏ꯫ ꯑꯗꯨꯕꯨ ꯃꯈꯣꯏꯅ ꯑꯩꯕꯨ ꯃꯈꯣꯏꯒꯤ ꯃꯔꯛꯇꯒꯤ ꯇꯥꯟꯊꯣꯛꯄꯤꯔꯦ꯫ ꯑꯩꯅ ꯇꯥꯏꯕꯪ ꯃꯤꯑꯣꯏꯁꯤꯡꯗ ꯂꯛꯅꯕꯣꯏ ꯁꯥꯟꯅꯕꯣꯏ ꯇꯧꯔꯒ ꯅꯈꯣꯏꯗ ꯀꯤꯍꯟꯕꯅꯤ꯫" ꯆꯥꯎꯔꯦꯜꯅ ꯈꯪꯅꯤꯡꯅ, "ꯑꯗꯣ ꯀꯩꯒꯤꯅꯣ ꯅꯪꯅ ꯃꯐꯝ ꯑꯁꯤꯗ ꯂꯩꯔꯤꯁꯦ? ꯑꯩꯉꯣꯟꯗ ꯍꯥꯏꯌꯨ꯫" "ꯏꯀꯥꯏ ꯍꯥꯏꯗꯣꯛ, ꯑꯗꯨꯕꯨ ꯍꯥꯏꯒꯦ, ꯅꯪ ꯃꯨꯟꯅ ꯇꯥꯎꯀꯣ꯫ ꯉꯁꯤꯗꯒꯤ ꯆꯍꯤ ꯀꯨꯏꯔꯕꯒꯤ ꯃꯃꯥꯡꯗ ꯑꯩꯁꯦ ꯚꯨꯠ ꯑꯣꯏꯅ ꯂꯩꯔꯝꯗꯦ꯫ ꯁꯔꯒꯗ ꯂꯩꯕꯤ ꯂꯥꯌꯥꯝꯁꯤꯡꯒꯤ ꯏꯁꯩ ꯁꯛꯄꯤꯅꯤ꯫ ꯑꯩꯅ ꯅꯣꯡꯃ ꯂꯥꯏ ꯅꯨꯄꯥ ꯃꯁꯛ ꯐꯖꯕ ꯑꯃꯒꯤ ꯈꯨꯖꯤ ꯍꯨꯔꯥꯜꯂꯨꯕ꯫ ꯑꯗꯒꯤ ꯑꯩꯕꯨ ꯁꯥꯎꯗꯨꯅ ꯃꯣꯏꯅ ꯚꯨꯠ ꯑꯣꯏꯅ ꯂꯩꯔꯨꯔꯣ ꯍꯥꯏꯗꯨꯅ ꯇꯥꯟꯊꯣꯔꯛꯄꯅꯤ꯫ ꯑꯩꯁꯨ ꯚꯨꯠꯁꯤꯡꯒꯤ ꯃꯅꯥꯛꯇ ꯑꯗꯨꯝ ꯂꯩꯔꯤ꯫ ꯑꯗꯨꯗꯁꯨ꯫" ꯑꯁꯤ ꯍꯥꯏꯔꯒ ꯑꯃꯨꯛ ꯀꯞꯂꯛꯏ꯫ "ꯀꯩꯅꯣꯅꯦ? ꯚꯨꯠꯅꯕꯨ ꯀꯞꯄ꯭ꯔꯣ? ꯋꯥꯔꯤ ꯃꯈꯥ ꯍꯥꯏꯔꯣ꯫" "ꯑꯗꯩꯗꯤ ꯚꯨꯠꯁꯤꯡꯒꯤ ꯂꯩꯐꯝꯗ ꯃꯈꯣꯏꯁꯤꯡꯅ ꯅꯨꯃꯤꯗꯥꯡ ꯆꯠꯀꯗꯕ ꯃꯤꯑꯣꯏꯕꯁꯤꯡꯗ ꯀꯤꯍꯟꯅꯕ ꯍꯥꯏꯗꯨꯅ ꯊꯝꯕ ꯁꯔꯨ ꯃꯀꯣꯛ ꯑꯗ ꯑꯩꯅ ꯍꯨꯔꯥꯜꯂꯨꯕ꯫" "ꯑꯦ, ꯅꯪꯗꯤ ꯑꯗꯨꯗꯤ ꯀꯩꯒꯤ ꯍꯨꯔꯥꯜꯂꯤꯕ?" "ꯃꯤ ꯑꯩꯅ ꯌꯥꯝ ꯄꯥꯝꯕ ꯑꯗꯨꯒꯤꯅꯤ꯫" "ꯑꯗꯨꯗꯤ ꯅꯪꯁꯦ ꯑꯐꯕ ꯊꯕꯛ ꯇꯧꯔꯨꯕꯒꯤ ꯅꯠꯇ꯭ꯔꯦꯅꯦ, ꯍꯨꯔꯥꯟꯕ ꯚꯨꯠ ꯇꯥꯔꯦꯅꯦ꯫" "ꯍꯣꯏ, ꯑꯗꯣ ꯑꯩ ꯃꯐꯝ ꯑꯁꯤꯗ ꯂꯩꯔꯔꯣꯏ, ꯆꯠꯂꯅꯤ ꯁꯣꯔꯥꯔꯦꯜꯗ꯫ ꯅꯪꯁꯨ ꯍꯜꯂꯨꯀꯣ꯫ ꯃꯁꯤ ꯄꯨꯝꯕ ꯅꯪꯒꯤ ꯅꯇꯦꯡꯅꯅꯤ꯫" "ꯑꯩꯅꯗꯤ ꯀꯃꯥꯏꯅ?" "ꯑꯁꯨꯛ ꯀꯨꯏꯕ ꯆꯍꯤ ꯀꯌꯥꯁꯦ ꯑꯩꯅ ꯀꯅꯥꯒꯤ ꯃꯇꯦꯡ ꯄꯥꯡꯗ꯭ꯔꯤ꯫ ꯉꯁꯤ ꯅꯪꯒꯤ ꯃꯇꯦꯡ ꯄꯥꯡꯂꯤꯕ ꯑꯁꯤꯅꯤ꯫ ꯃꯁꯤꯅ ꯑꯩ ꯑꯐꯕ ꯊꯕꯛ ꯇꯧꯔꯦ ꯍꯥꯏꯗꯨꯅ ꯁꯣꯔꯥꯔꯦꯜꯗ ꯂꯩꯕꯒꯤ ꯑꯌꯥꯕ ꯄꯤꯕꯤꯔꯝꯃꯤ꯫" "ꯑꯣ, ꯑꯗꯨꯗꯤ ꯑꯩꯈꯣꯏꯅ ꯌꯥꯝꯅ ꯀꯤꯅꯈꯤꯕ ꯚꯨꯠ ꯅꯨꯄꯤ ꯏꯁꯩ ꯁꯛꯄꯤ ꯅꯪꯁꯦ ꯑꯐꯕ ꯚꯨꯠ ꯑꯣꯏꯔꯝꯃꯕ? ꯉꯁꯤꯗꯒꯤꯗꯤ ꯂꯩꯔꯛ ꯑꯁꯤꯗ ꯅꯈꯣꯏ ꯆꯠꯅꯔꯣ꯫ ꯑꯩ ꯅꯈꯣꯏꯗ ꯀꯔꯤꯁꯨ ꯑꯌꯦꯠ ꯑꯄꯟ ꯄꯤꯔꯔꯣꯏ꯫" ꯑꯁꯤ ꯍꯥꯏꯔꯝꯂꯒ ꯃꯥꯡꯈ꯭ꯔꯦ꯫ ꯅꯣꯡꯉꯥꯜꯂꯛꯀꯗꯧꯔꯦ꯫ ꯆꯥꯎꯔꯦꯜ ꯃꯌꯨꯝꯂꯣꯝꯗ ꯍꯜꯂꯛꯂꯝꯃꯤ꯫ ꯄꯤꯁꯛꯅ, "ꯀꯔꯤꯅꯣꯅꯦ? ꯅꯪꯅ ꯑꯍꯤꯡ ꯍꯜꯂꯛꯇ꯭ꯔꯤꯕꯁꯤꯕꯣ? ꯏꯃꯥꯅ ꯁꯣꯝꯗ ꯄꯥꯈꯠꯂꯤ ꯍꯥꯏꯕ ꯅꯪ ꯈꯪꯗꯕ꯭ꯔꯣ?" "ꯏꯃꯥ, ꯑꯩꯗꯣ ꯉꯟꯅ ꯍꯜꯂꯛꯀꯦ ꯇꯧꯕꯅꯤ꯫ ꯁꯦ, ꯄꯩꯁꯥꯁꯤꯡꯁꯦ ꯄꯥꯏꯁꯤꯜꯂꯣ꯫ ꯑꯩꯅ ꯉꯔꯥꯡ ꯂꯂꯣꯟꯕ ꯆꯠꯄꯗ ꯐꯪꯂꯛꯄ ꯄꯩꯁꯥꯅꯤ꯫ ꯏꯃꯥ, ꯌꯨꯝ ꯆꯪꯉꯁꯤ꯫ ꯑꯩ ꯉꯔꯥꯡ ꯑꯍꯤꯡ ꯊꯣꯛꯈꯤꯕ ꯊꯧꯗꯣꯛꯁꯤꯡ ꯑꯗꯣ ꯏꯃꯥꯗ ꯑꯃꯠꯇ ꯆꯤꯊꯗꯅ ꯂꯣꯏꯅ ꯇꯝꯂꯒꯦ꯫" ꯄꯤꯁꯛ ꯃꯆꯥ ꯍꯜꯂꯛꯇꯕꯒꯤ ꯃꯥꯁꯨ ꯇꯨꯝꯊꯕ ꯇꯧꯗ ꯃꯥꯡꯒꯣꯜꯗ ꯐꯝꯗꯨꯅ ꯃꯆꯥ ꯍꯜꯂꯛꯄ ꯉꯥꯏꯖꯈꯤꯕꯅꯤ꯫ ꯃꯆꯥ ꯍꯜꯂꯛꯂꯕ ꯃꯇꯨꯡꯗ ꯄꯨꯟꯅ ꯃꯌꯨꯝꯗ ꯆꯪꯂꯛꯂꯝꯃꯤ꯫ "ꯏꯃꯥ, ꯑꯩ ꯉꯔꯥꯡꯁꯦ ꯁꯤꯔꯨꯕꯗꯒꯤ ꯍꯜꯂꯛꯑꯕꯅꯤ꯫ ꯍꯣꯔꯦꯟ ꯑꯩ ꯈꯨꯜꯒꯤ ꯑꯍꯜꯁꯤꯡꯒꯤ ꯃꯃꯥꯡꯗ ꯂꯤꯔꯒꯦ꯫ ꯉꯁꯤꯗꯒꯤꯗꯤꯅꯦ, ꯑꯩꯈꯣꯏ ꯃꯌꯥꯝꯅ ꯀꯤꯅꯔꯤꯕ ꯚꯨꯠ ꯏꯁꯩ ꯁꯛꯄꯤꯗꯣ ꯑꯗꯨ ꯆꯠꯈ꯭ꯔꯦ꯫" "ꯀꯔꯤ ꯍꯥꯏꯕ? ꯅꯪꯅ ꯍꯥꯏꯔꯤꯕꯗꯨꯕꯨ ꯑꯁꯦꯡꯕꯔꯣ? ꯅꯪꯗꯤ ꯃꯇꯧ ꯀꯔꯝꯅ ꯊꯦꯡꯅꯔꯤꯕ? ꯏꯃꯥꯒꯤ ꯏꯕꯨꯡꯉꯣ, ꯅꯪꯁꯦ ꯑꯣꯟꯊꯣꯛꯅ ꯃꯉꯥꯎ ꯊꯤꯈ꯭ꯔꯦꯗꯀꯣ꯫" ꯆꯥꯎꯔꯦꯜꯅ ꯂꯩꯀꯥꯏ ꯃꯤꯌꯥꯝ, ꯈꯨꯜꯒꯤ ꯃꯤꯑꯣꯏꯁꯤꯡꯗ ꯊꯣꯛꯈꯤꯕꯁꯤꯡ ꯑꯗꯨ ꯇꯝꯂꯝꯃꯤ꯫ ꯂꯩꯀꯥꯏ ꯃꯤꯌꯥꯝꯁꯨ ꯂꯩꯔꯛ ꯑꯁꯤꯗ ꯆꯠꯄ ꯀꯤꯅꯔꯛꯂꯝꯗ꯭ꯔꯦ꯫ ꯃꯇꯝ ꯈꯔꯒꯤ ꯃꯇꯨꯡꯗ ꯆꯥꯎꯔꯦꯜꯅ ꯍꯥꯏꯗꯨꯅ ꯃꯃꯥ ꯄꯤꯁꯛ ꯊꯥꯗꯨꯅ ꯅꯨꯔꯩꯕꯨ ꯃꯃꯧ ꯑꯣꯏꯖꯔꯒꯦ ꯍꯥꯏꯅ ꯍꯥꯏꯍꯜꯂꯝꯃꯤ꯫ ꯆꯥꯎꯔꯦꯜꯗꯤ ꯃꯤ ꯑꯐꯕ ꯑꯣꯏꯕꯅꯤꯅ ꯍꯔꯥꯎ ꯍꯔꯥꯎ ꯌꯥꯔꯛꯂꯝꯃꯤ꯫ ꯆꯥꯎꯔꯦꯜꯒ ꯅꯨꯔꯩꯒꯁꯨ ꯂꯨꯍꯣꯡꯂꯝꯃꯤ꯫ ꯃꯃꯥ ꯄꯤꯁꯛꯁꯨ ꯍꯧꯖꯤꯛꯇꯗ ꯃꯆꯥ ꯃꯃꯧ ꯂꯩꯔꯕꯗ ꯑꯄꯦꯟꯕ ꯐꯥꯎꯖꯔꯝꯃꯤ꯫ ꯆꯥꯎꯔꯦꯜꯗꯣ ꯊꯃꯣꯏꯅ ꯈꯣꯏꯗꯥꯖꯕ ꯅꯨꯖꯥ ꯑꯁꯤꯕꯨ ꯃꯥꯒꯤ ꯑꯣꯏꯅ ꯐꯪꯂꯕꯗ ꯄꯨꯛꯅꯤꯡ ꯂꯩꯇꯥꯅ ꯏꯃꯨꯡ ꯑꯁꯤ ꯅꯨꯡꯉꯥꯏꯅ ꯄꯥꯟꯈꯤꯔꯝꯃꯤ꯫ ꯚꯨꯠ ꯏꯁꯩ ꯁꯛꯄꯤ ꯑꯗꯨꯁꯨ ꯆꯍꯤ ꯀꯌꯥ ꯋꯥꯅ ꯂꯩꯔꯝꯕꯗꯨ ꯉꯁꯤꯗꯤ ꯆꯥꯎꯔꯦꯜꯒꯤ ꯃꯇꯦꯡ ꯄꯥꯡꯂꯨꯕꯗꯒꯤ ꯃꯍꯥꯛꯁꯨ ꯁꯣꯔꯥꯔꯦꯜꯗ ꯑꯃꯨꯛ ꯍꯟꯅ ꯂꯩꯈꯤꯔꯝꯃꯤ꯫ ꯂꯥꯌꯥꯝ ꯃꯌꯥꯝꯒ ꯍꯔꯥꯎꯅ ꯄꯨꯟꯅ ꯂꯩꯈꯤꯔꯝꯃꯤ꯫